ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ 16ꯁꯨꯕ ꯇꯥꯡꯀꯛ ꯑꯁꯤꯗ ꯁꯤꯔꯤꯌꯦꯜ ꯀꯤꯂꯔ ꯑꯃꯈꯛꯀꯤ ꯋꯥꯔꯤꯅꯤ ꯉꯁꯤꯁꯨ ꯄꯨꯗꯨꯅ ꯂꯥꯛꯆꯔꯤꯕꯁꯤ꯫ ꯊꯧꯗꯣꯛ ꯑꯁꯤ ꯏꯟꯗꯤꯌꯥꯒꯤ ꯃꯐꯝ ꯃꯙ꯭ꯌ ꯄ꯭ꯔꯗꯦꯁ ꯍꯥꯏꯔꯤꯕ ꯁ꯭ꯇꯦꯠ ꯑꯁꯤꯗ ꯊꯣꯛꯈꯤꯕ ꯑꯗꯨꯒꯨꯝꯕ ꯁꯤꯔꯤꯌꯦꯜ ꯀꯤꯂꯔ ꯑꯃꯒꯤ ꯋꯥꯔꯤꯅꯤ꯫ ꯊꯧꯗꯣꯛ ꯑꯁꯤ ꯃꯙ꯭ꯌ ꯄ꯭ꯔꯗꯦꯁꯀꯤ ꯒ꯭ꯋꯥꯂꯤꯌꯔ ꯍꯥꯏꯔꯤꯕ ꯃꯐꯝ ꯑꯁꯤꯗ ꯊꯣꯛꯈꯤꯕ ꯊꯧꯗꯣꯛ ꯑꯃꯅꯤ꯫ ꯑꯗꯨꯒ ꯁꯤꯔꯤꯌꯦꯜ ꯀꯤꯂꯔꯁꯤꯅ ꯃꯊꯪ ꯃꯊꯪ ꯃꯍꯥꯛꯅ ꯆꯠꯊꯔꯛꯈꯤꯕꯁꯤ 2007ꯗꯒꯤꯅ 2020 ꯐꯥꯎꯕꯗ ꯃꯁꯤ ꯂꯦꯞꯇꯅ ꯆꯠꯊꯔꯛꯈꯤꯕ ꯑꯗꯨꯒꯨꯝꯕ ꯀꯦꯁ ꯑꯃꯈꯛꯅꯤ꯫ ꯆꯍꯤ ꯇꯣꯉꯥꯟ ꯇꯣꯉꯥꯟꯅ ꯀꯥꯜꯂꯒ ꯍꯥꯏꯔꯤꯕꯁꯤ ꯁꯤꯔꯤꯌꯦꯜ ꯀꯤꯂꯔꯁꯤꯅ ꯃꯤꯍꯥꯠꯄꯒꯤ ꯊꯧꯑꯣꯡ ꯑꯁꯤ ꯆꯠꯊꯔꯛꯈꯤ꯫ ꯍꯥꯏꯔꯤꯕ ꯊꯧꯑꯣꯡ ꯑꯁꯤ ꯑꯍꯥꯟꯕꯗꯗꯤ ꯁꯤꯔꯤꯌꯦꯜ ꯀꯤꯂꯔꯒꯤ ꯊꯧꯑꯣꯡ ꯑꯃ ꯃꯥꯟꯈꯤꯗꯦ, ꯑꯗꯨꯕꯨ ꯆꯍꯤ ꯀꯥꯟꯅꯔ ꯀꯥꯟꯅꯔꯒ ꯆꯠꯊꯈꯤꯕ ꯑꯁꯤꯅ ꯁꯤꯔꯤꯌꯦꯜ ꯀꯤꯂꯔ ꯑꯃꯅ ꯆꯠꯊꯕꯅꯤ ꯍꯥꯏꯕꯁꯤ ꯄꯨꯂꯤꯁꯅ ꯈꯪꯕ ꯉꯝꯈꯤꯗꯦ꯫ ꯊꯧꯗꯣꯛ ꯑꯁꯤꯒꯤ ꯃꯅꯨꯡꯒꯤ ꯑꯣꯏꯕ ꯋꯥꯐꯝꯁꯤꯡ ꯆꯥꯎꯔꯥꯛꯄ ꯄꯤꯖꯔꯤ꯫ ꯃꯗꯨꯗꯤ 2007ꯗ ꯏꯍꯥꯟ ꯍꯥꯟꯕ ꯑꯣꯏꯅ ꯗꯤꯁꯦꯝꯕꯔ ꯊꯥꯗ ꯈꯥꯅꯤꯌꯥꯙꯥꯅꯥ ꯍꯥꯏꯔꯤꯕ ꯃꯐꯝꯁꯤꯗ ꯃꯨꯂꯥꯌꯝ ꯄꯥꯜ ꯀꯧꯕ ꯃꯤꯑꯣꯏ ꯑꯃꯈꯛ ꯔꯦꯜꯋꯦ ꯁ꯭ꯇꯦꯁꯟꯗ ꯃꯍꯥꯛ ꯁꯤꯔꯒ ꯂꯩꯔꯝꯈꯤ꯫ ꯑꯁꯨꯝꯅ ꯃꯍꯥꯛꯀꯤ ꯑꯁꯤꯕ ꯍꯛꯆꯥꯡ ꯑꯁꯤ ꯀꯅꯥꯅꯣ ꯍꯥꯏꯕ ꯈꯪꯕ ꯉꯝꯈꯤꯗꯦ꯫ ꯑꯃꯔꯣꯝꯗ ꯃꯨꯂꯥꯌꯝ ꯄꯥꯜ ꯍꯥꯏꯔꯤꯕꯁꯤ ꯃꯍꯥꯛꯀꯤ ꯏꯃꯨꯡ ꯃꯅꯨꯡꯅ ꯃꯇꯝ ꯈꯔꯒꯤ ꯃꯃꯥꯡꯗ ꯃꯍꯥꯛ ꯌꯨꯝꯗ ꯍꯜꯂꯛꯇꯕꯗꯒꯤ ꯄꯨꯂꯤꯁꯇ ꯃꯤꯁꯤꯡ ꯔꯤꯄꯣꯔꯠ ꯄꯤꯔꯒ ꯂꯩꯕ ꯑꯗꯨꯒꯨꯝꯕ ꯃꯤꯑꯣꯏ ꯑꯃꯈꯛꯇꯤ ꯑꯣꯏꯈꯤ꯫ ꯑꯗꯨꯕꯨ ꯄꯨꯂꯤꯁꯀ ꯄꯥꯎ ꯐꯥꯎꯅꯍꯧꯗꯕꯗꯒꯤ ꯃꯨꯂꯥꯌꯝ ꯄꯥꯜ ꯑꯁꯤ ꯃꯥ ꯑꯟꯑꯥꯏꯗꯦꯟꯇꯤꯐꯥꯏꯗ ꯕꯣꯗꯤꯅꯤ ꯍꯥꯏꯗꯨꯅ ꯄꯨꯂꯤꯁꯅ ꯏꯃꯨꯡ ꯃꯅꯨꯡꯅ ꯃꯁꯛ ꯇꯥꯛꯂꯗꯕꯗꯒꯤ ꯃꯍꯥꯛꯁꯤ ꯄꯣꯠꯂꯣꯏ ꯊꯣꯛꯈꯤꯔꯝꯃꯤ꯫ ꯃꯁꯤꯒꯤ ꯃꯇꯨꯡꯗ ꯍꯥꯏꯔꯤꯕ ꯀꯦꯁ ꯑꯁꯤꯒꯤ ꯃꯈꯥ ꯇꯥꯔꯛꯄ ꯃꯇꯝꯗ ꯃꯨꯂꯥꯌꯝ ꯄꯥꯜ ꯏꯃꯨꯡ ꯃꯅꯨꯡꯅ ꯊꯤꯔꯛꯄ ꯃꯤꯁꯤꯡ ꯔꯤꯄꯣꯔꯠ ꯑꯗꯨꯗꯤ ꯑꯗꯨꯃꯛ ꯉꯁꯤꯁꯨ ꯃꯤꯁꯤꯡ ꯔꯤꯄꯣꯔꯠ ꯍꯥꯏꯔꯒ ꯂꯩꯔꯝꯃꯤ꯫ ꯃꯁꯤꯒꯤ ꯃꯇꯨꯡꯗ ꯏꯃꯨꯡ ꯃꯅꯨꯡꯅ ꯑꯁꯨꯝꯅ ꯊꯤꯕ ꯑꯗꯨꯗꯒꯤ ꯐꯪꯗꯗꯨꯅ ꯂꯩꯔꯛꯄ ꯑꯁꯤꯗꯒꯤ ꯃꯍꯥꯛ ꯑꯃꯔꯣꯝꯗꯗꯤ ꯃꯍꯥꯛꯀꯤ ꯑꯁꯤꯕ ꯍꯛꯆꯥꯡ ꯑꯁꯤ ꯄꯣꯠꯂꯣꯏ ꯊꯣꯛꯈ꯭ꯔꯦ꯫ ꯑꯗꯨꯕꯨ 2007ꯒꯤ ꯊꯧꯗꯣꯛ ꯑꯁꯤꯒꯤ ꯃꯇꯨꯡꯗꯒꯤ 2008ꯇ ꯑꯃꯨꯛ ꯃꯤꯁꯤ ꯑꯃꯈꯛ ꯊꯣꯛꯈꯤ꯫ ꯃꯤꯁꯤ ꯑꯁꯤꯁꯨ ꯁꯨꯔꯖ ꯀꯧꯕ ꯃꯤꯑꯣꯏ ꯑꯃꯈꯛꯅꯤ꯫ ꯑꯗꯨꯒ ꯑꯍꯥꯟꯕꯗ ꯁꯤꯔꯤꯕ ꯃꯨꯂꯥꯌꯝ ꯄꯥꯜ ꯑꯁꯦ ꯃꯀꯣꯛꯇ ꯅꯨꯡꯅ ꯁꯨꯔꯒ ꯔꯦꯜꯋꯦ ꯁ꯭ꯇꯦꯁꯟ ꯑꯃꯒꯤ ꯃꯅꯥꯛꯇ ꯏꯔꯥꯞ ꯂꯥꯞꯇꯅ ꯃꯀꯣꯛꯇ ꯅꯨꯡꯅ ꯁꯨꯔꯒ ꯍꯥꯠꯂꯝꯕꯅꯤ꯫ ꯑꯅꯤꯁꯨꯕꯒꯤ 2008ꯀꯤ ꯁꯨꯔꯖ ꯍꯥꯏꯔꯤꯕ ꯃꯤꯑꯣꯏ ꯑꯁꯤꯁꯨ ꯃꯀꯣꯛꯇ ꯅꯨꯡꯅ ꯁꯨꯔꯒ ꯃꯍꯥꯛꯁꯤꯁꯨ ꯑꯁꯨꯝꯅ ꯍꯥꯠꯈꯤꯕꯅꯤ꯫ ꯃꯁꯤꯒꯤ ꯃꯇꯨꯡꯗ 2007, 2008 ꯊꯣꯛꯂꯕ ꯃꯇꯨꯡ 8, 9, 10, 11, 12, 13, ꯈꯔ ꯀꯥꯜꯂꯒ 14ꯗ ꯑꯃꯨꯛ ꯆꯞ ꯃꯥꯟꯅꯕ ꯊꯧꯗꯣꯛ ꯑꯃ ꯊꯣꯛꯈꯤ꯫ ꯍꯥꯏꯔꯤꯕꯁꯤꯅ ꯈꯖꯨꯔꯤ ꯔꯦꯜꯋꯦ ꯁ꯭ꯇꯦꯁꯟꯗ ꯕꯨꯙꯨ ꯀꯧꯕ ꯃꯤꯑꯣꯏ ꯑꯃꯈꯛ ꯍꯥꯠꯈꯤ꯫ ꯃꯍꯥꯛꯁꯨ ꯃꯀꯣꯛꯇ ꯅꯨꯡꯅ ꯁꯨꯔꯒ ꯍꯥꯠꯈꯤꯔꯝꯃꯤ꯫ ꯑꯩꯈꯣꯏꯅ ꯃꯃꯥꯡꯗ ꯂꯤꯖꯈꯤꯕ ꯁ꯭ꯇꯣꯟꯃꯦꯟ ꯁꯤꯔꯤꯌꯦꯜ ꯀꯤꯂꯔ ꯑꯩꯈꯣꯏꯅ ꯇꯝꯖꯈꯤꯕ ꯑꯗꯨꯁꯨ ꯅꯨꯡꯅ ꯁꯨꯔ ꯁꯨꯔꯒ ꯍꯥꯠꯂꯤ, ꯑꯗꯨꯒ ꯍꯥꯏꯔꯤꯕ ꯃꯤ ꯑꯁꯤꯁꯨ ꯁ꯭ꯇꯣꯟꯃꯦꯟꯒꯤ ꯑꯗꯨꯒꯨꯝꯅ ꯅꯨꯡ ꯁꯨꯔ ꯁꯨꯔꯒ ꯍꯥꯠꯂꯤ꯫ ꯑꯗꯨꯕꯨ ꯍꯥꯏꯔꯤꯕꯁꯤꯗꯤ ꯁ꯭ꯇꯣꯟꯃꯦꯟꯒꯤ ꯊꯧꯗꯣꯛ ꯑꯗꯨꯗꯤ ꯅꯠꯇꯦ꯫ ꯑꯁꯨꯝꯅ ꯃꯍꯥꯛꯀꯤ ꯃꯑꯣꯡ ꯑꯁꯤꯁꯨ ꯁ꯭ꯇꯣꯟꯃꯦꯟ ꯑꯃꯒꯨꯝ ꯑꯗꯨꯃꯥꯏꯅ ꯈꯟꯈꯤꯕꯗꯤ ꯂꯩꯈꯤ꯫ ꯑꯗꯨꯒꯤ ꯃꯇꯨꯡꯗ ꯈꯖꯨꯔꯤ ꯔꯦꯜꯋꯦ ꯁ꯭ꯇꯦꯁꯟꯗ ꯕꯨꯙꯨ ꯀꯧꯕ ꯃꯤꯑꯣꯏ ꯑꯁꯤ ꯍꯥꯠꯈ꯭ꯔꯕ ꯃꯇꯨꯡꯗ 2016ꯗ ꯑꯃꯨꯛ ꯃꯤꯑꯣꯏ ꯑꯃ ꯍꯥꯠꯈꯤ꯫ 2016ꯗ ꯍꯥꯠꯈꯤꯕ ꯃꯤꯑꯣꯏ ꯑꯁꯤꯒꯤ ꯃꯇꯨꯡꯗ ꯑꯃꯨꯛ ꯍꯥꯠꯈꯤꯕꯁꯤ ꯆꯍꯤꯁꯤꯃꯛꯇꯗ ꯑꯃꯨꯛ ꯖꯤꯕꯟ ꯂꯥꯜ ꯀꯧꯕ ꯃꯤꯑꯣꯏ ꯑꯃ ꯔꯦꯜꯋꯦ ꯁ꯭ꯇꯦꯁꯟ ꯍꯥꯏꯔꯤꯕꯁꯤꯗꯒꯤ ꯄꯪꯂꯥꯞ ꯂꯥꯞꯇꯅ ꯂꯩꯕ ꯔꯦꯜꯋꯦ ꯁ꯭ꯇꯦꯁꯟ ꯑꯃꯗ ꯑꯃꯨꯛ ꯍꯥꯏꯔꯤꯕꯁꯤ ꯑꯃꯨꯛ ꯍꯥꯠꯈꯤ꯫ ꯃꯁꯤꯒꯤ ꯃꯇꯨꯡꯗ ꯏꯀꯣꯟ ꯀꯣꯟꯕꯗ 2020ꯗ ꯈꯨꯗꯥꯕꯔꯥꯔ ꯍꯥꯏꯔꯤꯕ ꯃꯐꯝꯁꯤꯗ ꯑꯃꯨꯛ ꯍꯥꯠꯈꯤ꯫ 2007ꯗꯒꯤꯅ 2008, 2014, 2016, ꯑꯗꯨꯒ 2020ꯗ ꯊꯪꯅ ꯊꯪꯅꯅ ꯃꯤ ꯑꯍꯨꯝ ꯑꯃꯒ ꯄꯨꯟꯅ ꯃꯤ ꯇꯔꯨꯛ ꯑꯁꯤꯒꯨꯝꯕ ꯁꯨꯃꯥꯏꯅ ꯃꯍꯥꯛꯅ ꯍꯥꯠꯈꯤ꯫ ꯍꯥꯠꯈꯤꯕꯒꯤ ꯃꯤ ꯃꯑꯣꯡ ꯑꯁꯤ ꯅꯨꯡꯅ ꯁꯨꯔ ꯁꯨꯔꯒ ꯍꯥꯠꯂꯤ꯫ ꯑꯌꯥꯝꯕꯅ ꯔꯦꯜꯋꯦ ꯁ꯭ꯇꯦꯁꯟ ꯃꯅꯥꯛꯇ ꯑꯁꯨꯝꯅ ꯍꯥꯠꯈꯤꯔꯝꯃꯤ꯫ ꯄꯨꯂꯤꯁꯅ ꯃꯁꯤꯒꯤ ꯃꯇꯥꯡꯗ ꯊꯤꯖꯤꯟꯕ ꯃꯇꯝꯗ ꯏꯟꯚꯦꯁꯇꯤꯒꯦꯁꯟ ꯃꯈꯣꯏꯒꯤ ꯇꯧꯕ ꯌꯥꯕ ꯊꯕꯛꯇꯤ ꯇꯧꯈꯤ꯫ ꯁꯤꯔꯤꯌꯦꯜ ꯀꯤꯂꯔ ꯑꯃꯅ ꯇꯧꯕꯒꯤ ꯃꯑꯣꯡꯗꯤ ꯃꯥꯟꯈꯤ, ꯑꯗꯨꯕꯨ ꯇꯁꯦꯡꯅꯃꯛ ꯊꯧꯗꯣꯛ ꯑꯁꯤꯗ ꯀꯔꯤꯒꯨꯝꯕ ꯑꯃꯠꯇ ꯃꯈꯣꯏꯅ ꯆꯤꯡꯁꯤꯟꯕ ꯉꯝꯂꯝꯗꯦ꯫ ꯄꯨꯂꯤꯁ ꯁ꯭ꯇꯦꯁꯟ ꯃꯐꯝ ꯑꯃꯠꯇꯗ ꯊꯣꯛꯈꯤꯕ ꯅꯠꯇꯕꯅ, ꯍꯥꯏꯔꯤꯕ ꯀꯦꯁ ꯑꯁꯤꯁꯨ ꯄꯨꯂꯤꯁꯅ ꯊꯤꯔꯛꯄ ꯃꯇꯝꯗ ꯑꯃꯒ ꯑꯃꯒ ꯄꯨꯂꯤꯁꯀ ꯄꯥꯎ ꯐꯥꯎꯅꯗꯕ, ꯄꯨꯂꯤꯁ ꯑꯣꯐꯤꯁꯔꯁꯤꯡ ꯍꯥꯏꯔꯤꯕ ꯌꯥꯝꯂꯕ ꯆꯍꯤꯁꯤꯗ ꯑꯣꯐꯤꯁꯔ ꯑꯃꯃꯨꯛ ꯂꯥꯛꯑꯝꯕ, ꯑꯣꯐꯤꯁꯔ ꯑꯃꯃꯨꯛ ꯆꯠꯈꯤꯕ, ꯑꯣꯐꯤꯁꯔ ꯑꯃꯅ ꯀꯦꯁ ꯐꯥꯏꯜ ꯍꯥꯡꯗꯣꯛꯂꯝꯗꯕ, ꯑꯣꯐꯤꯁꯔ ꯑꯃꯅ ꯑꯃꯨꯛ ꯍꯥꯡꯗꯣꯛꯂꯝꯂꯕꯁꯨ ꯑꯇꯣꯞꯄ ꯁ꯭ꯇꯦꯁꯟꯒ ꯑꯃꯨꯛ ꯄꯥꯎ ꯐꯥꯎꯅꯗꯕꯅ ꯃꯔꯝ ꯑꯣꯏꯔꯒ ꯄꯨꯂꯤꯁꯅ ꯍꯥꯏꯔꯤꯕ ꯀꯦꯁꯁꯤ ꯏꯔꯥꯏ ꯂꯥꯏꯅ ꯂꯣꯏꯁꯤꯟꯕ ꯌꯥꯕ ꯀꯦꯁ ꯑꯃꯈꯛꯇꯤ ꯑꯣꯏꯔꯒ, ꯇꯣꯉꯥꯟ ꯇꯣꯉꯥꯟꯕ ꯗꯤꯁꯇ꯭ꯔꯤꯛꯁꯤꯡꯗ ꯊꯣꯛꯄ ꯑꯗꯨꯒꯨꯝꯕ ꯊꯧꯗꯣꯛ ꯑꯃꯈꯛ ꯑꯣꯏꯕꯅ ꯃꯔꯝ ꯑꯣꯏꯔꯒ ꯏꯟꯚꯦꯁꯇꯤꯒꯦꯁꯟ ꯑꯁꯨꯛꯀꯤ ꯃꯇꯤꯛ ꯁꯣꯟꯈꯤꯕ ꯑꯗꯨꯒꯨꯝꯕ ꯀꯦꯁ ꯑꯃꯈꯛ ꯑꯣꯏꯈꯤ꯫ ꯉꯁꯤꯒꯤ ꯂꯤꯖꯔꯤꯕ ꯀꯦꯁ ꯑꯁꯤ ꯄꯨꯂꯤꯁꯅ ꯀꯔꯤꯒꯨꯝꯕ ꯏꯟꯚꯦꯁꯇꯤꯒꯦꯁꯟ ꯑꯁꯤ ꯃꯇꯥꯡ ꯆꯞ ꯆꯥꯅ ꯇꯣꯉꯥꯟ ꯇꯣꯉꯥꯟꯕ ꯂꯩꯔꯤꯕ ꯁ꯭ꯇꯦꯁꯟꯗ ꯃꯤꯁꯤꯡ ꯔꯤꯄꯣꯔꯠ ꯂꯩꯔꯤꯕ ꯑꯗꯨꯒ ꯑꯁꯤꯕ ꯐꯪꯈꯤꯕ ꯔꯦꯜꯋꯦ ꯁ꯭ꯇꯦꯁꯟꯗꯨꯒꯤ ꯀꯨꯞꯅ ꯏꯟꯚꯦꯁꯇꯤꯒꯦꯁꯟꯁꯦ ꯄꯨꯟꯅ ꯆꯠꯃꯤꯟꯅꯔꯝꯃꯒꯗꯤ ꯍꯥꯏꯔꯤꯕ ꯀꯦꯁ ꯑꯁꯤ ꯃꯇꯝ ꯑꯃꯗ ꯏꯔꯥꯏ ꯂꯥꯏꯅ ꯂꯣꯏꯁꯤꯜꯂꯝꯕ ꯌꯥꯏ ꯍꯥꯏꯕꯁꯤ ꯀꯦꯁꯁꯤꯒꯤ ꯄꯨꯝꯂꯣꯏ ꯂꯣꯏꯕ ꯀꯥꯟꯗ ꯄꯨꯂꯤꯁ ꯑꯣꯐꯤꯁꯥꯔꯁꯤꯡꯅ ꯍꯥꯏꯈꯤꯕ ꯋꯥꯐꯝ ꯑꯃꯅꯤ꯫ ꯃꯁꯤꯒꯤ ꯃꯇꯨꯡꯗ ꯁꯤꯕꯄꯨꯔꯤ ꯍꯥꯏꯔꯤꯕ ꯃꯐꯝ ꯑꯁꯤꯁꯨ ꯑꯗꯨꯝ ꯃꯙ꯭ꯌ ꯄ꯭ꯔꯗꯦꯁꯀꯤ ꯒ꯭ꯋꯥꯂꯤꯌꯔꯒꯤ ꯃꯅꯥꯛꯇꯅꯤ꯫ ꯑꯗꯨꯝ ꯍꯥꯏꯔꯤꯕ ꯁꯤꯕꯄꯨꯔꯤꯒꯤ ꯑꯁꯤꯒꯨꯝꯕ ꯃꯐꯝ ꯑꯁꯤꯗ ꯃꯤꯑꯣꯏ ꯑꯃꯈꯛꯅ, ꯈꯨꯡꯒꯪꯗꯒꯤ ꯃꯤꯑꯣꯏ ꯑꯃꯈꯛꯅ ꯄꯨꯂꯤꯁꯇ ꯄꯥꯎ ꯄꯤꯔꯛꯈꯤꯔꯝꯃꯤ꯫ ꯃꯗꯨꯗꯤ ꯑꯁꯤꯕ ꯃꯤ ꯍꯥꯠꯈꯤꯕ ꯊꯧꯗꯣꯛ ꯑꯃꯒꯤ ꯃꯇꯥꯡꯗ ꯆꯤꯡꯅꯕ ꯑꯃꯈꯛ ꯂꯩ꯫ ꯑꯗꯨꯅ ꯆꯤꯡꯅꯕ ꯑꯁꯤ ꯀꯔꯤꯒꯨꯝꯕ ꯄꯨꯂꯤꯁꯅ ꯐꯥꯒꯠꯄꯤꯔꯒ ꯍꯥꯏꯔꯤꯕ ꯃꯤꯁꯤ ꯊꯤꯒꯠꯂꯕꯗꯤ ꯃꯇꯝ ꯈꯔꯒꯤ ꯃꯃꯥꯡꯗ ꯁꯤꯈꯤꯕ ꯃꯤ ꯑꯃꯈꯛꯀꯤ ꯂꯤꯈꯨꯟ ꯑꯃꯈꯛ ꯈꯪꯕ ꯉꯝꯒꯗꯕ ꯃꯥꯜꯂꯤ ꯍꯥꯏꯅ ꯍꯥꯏꯔꯛꯈꯤꯔꯝꯃꯤ꯫ ꯍꯥꯏꯔꯤꯕꯁꯤ 2016ꯗ ꯁꯤꯈꯤꯕ ꯖꯤꯕꯟꯂꯥꯜ ꯀꯧꯕ ꯃꯤ ꯑꯃꯈꯛ꯫ ꯃꯍꯥꯛꯁꯤ ꯃꯥꯒꯤ ꯌꯥꯝꯅ ꯂꯨꯅ ꯇꯤꯟꯅꯕ ꯃꯃꯥꯟꯅꯕ ꯋꯟꯃꯂꯤ ꯖꯣꯁꯤ ꯀꯧꯕ ꯑꯃꯒ ꯖꯤꯕꯟꯂꯥꯜꯒ ꯑꯅꯤꯁꯤ ꯌꯥꯝꯅ ꯅꯛꯅ ꯇꯤꯟꯅꯩ꯫ ꯃꯈꯣꯏ ꯑꯅꯤꯁꯤ ꯌꯥꯝꯅ ꯅꯛꯅꯕ ꯃꯃꯥꯟꯅꯕ, ꯂꯨꯅ ꯇꯤꯟꯅꯕꯅꯤ꯫ ꯑꯗꯨꯕꯨ ꯃꯇꯝ ꯈꯔ ꯂꯩꯔꯕ ꯃꯇꯨꯡꯗ ꯖꯤꯕꯟꯂꯥꯜ ꯑꯁꯤ ꯁꯤꯈꯤ 2016ꯗ꯫ ꯃꯍꯥꯛ ꯁꯤꯈꯤꯕꯁꯤ 2020ꯗ ꯃꯤꯑꯣꯏ ꯑꯃꯈꯛꯅ ꯆꯍꯤ 4 ꯂꯩꯔꯕ ꯃꯇꯨꯡꯗ ꯄꯨꯂꯤꯁꯇ ꯆꯤꯡꯅꯕ ꯋꯥꯐꯝꯁꯦ, ꯀ꯭ꯂꯨ ꯑꯃꯈꯛ ꯍꯥꯏꯔꯛꯈꯤ꯫ "ꯑꯩ ꯇꯁꯦꯡꯅ ꯍꯥꯠꯂꯤ ꯍꯥꯏꯕꯗꯤ ꯈꯪꯗꯦ, ꯑꯗꯨꯕꯨ ꯃꯈꯣꯏ ꯑꯅꯤ ꯌꯥꯝꯅ ꯂꯨꯅ ꯇꯤꯟꯅꯕ, ꯆꯠꯃꯤꯟꯅꯕ, ꯆꯥꯃꯤꯟꯅꯕ, ꯊꯛꯃꯤꯟꯅꯕ ꯃꯤꯅꯤ꯫ ꯑꯗꯨꯅ ꯍꯥꯏꯔꯤꯕ ꯖꯤꯕꯟꯂꯥꯜꯒꯤ ꯃꯤꯁꯤ ꯑꯁꯤ, ꯋꯟꯃꯂꯤ ꯖꯣꯁꯤ ꯑꯁꯤ ꯐꯥꯗꯨꯅ ꯃꯉꯣꯟꯗ ꯀꯔꯤꯒꯨꯝꯕ ꯋꯥꯍꯪ ꯄꯥꯎꯍꯪ ꯈꯔ ꯇꯧꯔꯒꯗꯤ ꯁꯣꯏꯗꯅꯃꯛꯀꯤ ꯑꯁꯦꯡꯕ ꯈꯔ ꯈꯪꯒꯗꯕ ꯃꯥꯜꯂꯤ" ꯍꯥꯏꯅ ꯄꯨꯂꯤꯁꯇ ꯀ꯭ꯂꯨ ꯑꯃꯈꯛ, ꯃꯁꯛ ꯃꯃꯤꯡ ꯇꯥꯛꯊꯣꯛꯅꯤꯡꯗꯕ ꯃꯤ ꯑꯃꯈꯛꯅ ꯄꯨꯂꯤꯁꯇ ꯑꯁꯨꯝꯅ ꯍꯥꯏꯔꯛꯈꯤꯔꯝꯃꯤ꯫ ꯄꯨꯂꯤꯁꯅ ꯃꯁꯤꯒꯤ ꯃꯇꯨꯡꯗ ꯋꯟꯃꯂꯤ ꯍꯥꯏꯔꯤꯁꯤ ꯀꯅꯥꯅꯣ, ꯃꯥꯁꯤ ꯀꯔꯤ ꯇꯧꯕ ꯃꯤꯅꯣ ꯍꯥꯏꯅ ꯑꯃꯨꯛ ꯀꯣꯏꯊꯤ ꯊꯤꯈꯤ꯫ ꯃꯗꯨꯒꯤ ꯃꯇꯨꯡꯗ ꯃꯍꯥꯛꯁꯤ ꯃꯁꯥꯂꯥ ꯌꯣꯟꯕꯁꯨ ꯆꯠꯄ, ꯑꯗꯨꯒ ꯀꯔꯤꯒꯨꯝꯕ ꯃꯇꯝꯗꯗꯤ ꯃꯤꯌꯥꯝꯕꯨ ꯑꯦꯟꯇꯔꯇꯦꯟꯃꯦꯟ ꯇꯧꯅꯅꯕꯒꯤ ꯈꯨꯡꯒꯪ ꯑꯃꯗ ꯑꯃꯗ ꯆꯠꯂꯒ ꯑꯩꯈꯣꯏ ꯂꯝꯕꯤꯗ ꯑꯦꯛꯇꯤꯡ, ꯑꯗꯨꯒ ꯇꯣꯉꯥꯟ ꯇꯣꯉꯥꯟꯕ ꯆꯠꯅꯕꯤ ꯀꯜꯆꯔꯦꯜ ꯑꯔꯤꯕ ꯐꯣꯛꯀꯤ ꯃꯑꯣꯡꯁꯤꯡꯗ ꯃꯤ ꯈꯔꯕꯨ ꯄꯨꯜꯂꯗꯤ ꯑꯩꯈꯣꯏꯒꯤ ꯀꯩꯊꯦꯜꯗ ꯇꯣꯉꯥꯟ ꯇꯣꯉꯥꯟꯕ ꯃꯤꯌꯥꯟꯆꯥꯁꯤꯡꯅ ꯍꯦꯛ ꯇꯧꯕ ꯃꯤ ꯄꯨꯜꯂꯒ ꯇꯧꯕ, ꯁꯦꯡꯅ ꯍꯥꯏꯔꯕꯗ ꯃꯍꯥꯛꯁꯦ ꯑꯥꯔꯇꯤꯁ ꯑꯃꯒꯤ ꯃꯑꯣꯡꯗ, ꯑꯗꯨꯒ ꯊꯕꯛ ꯑꯃꯠꯇꯗ ꯑꯗꯨꯝ ꯂꯩꯇꯕ꯫ ꯀꯔꯤꯒꯨꯝꯕ ꯃꯇꯝꯗꯗꯤ ꯃꯤꯒꯤ ꯊꯕꯛ ꯏꯪꯈꯥꯡ ꯁꯨꯕ ꯅꯣꯝꯕꯒꯤ ꯊꯕꯛ ꯑꯃꯗꯁꯨ ꯍꯦꯛꯇ ꯌꯥꯎꯁꯤꯜꯂꯒ ꯊꯕꯛ ꯍꯦꯛꯇ ꯌꯥꯎꯕ, ꯑꯗꯨꯒ ꯃꯁꯥꯂꯥ ꯌꯣꯟꯕ ꯆꯠꯄ, ꯑꯗꯨꯒ ꯍꯦꯛꯇ ꯐꯤ ꯑꯃꯟꯕ ꯈꯔꯁꯨ ꯍꯦꯛꯇ ꯌꯣꯟꯕ ꯆꯠꯄ, ꯊꯕꯛ ꯏꯇꯧꯗ ꯇꯧꯕ ꯑꯗꯨꯒꯨꯝꯕ, ꯄꯪꯌꯥꯎꯗ ꯌꯥꯎꯕ ꯑꯗꯨꯒꯨꯝꯕ ꯃꯤ ꯑꯃꯅꯤ ꯍꯥꯏꯕꯁꯦ ꯈꯪꯈꯤꯔꯝꯃꯤ꯫ ꯑꯗꯨꯕꯨ ꯃꯍꯥꯛꯀꯤ ꯃꯑꯣꯡ ꯃꯇꯧꯁꯤ ꯎꯕ ꯃꯇꯝꯗ ꯃꯤ ꯍꯥꯠꯄ ꯃꯤ ꯑꯃ ꯃꯥꯟꯈꯤꯗꯦ꯫ ꯏꯪ ꯇꯞꯄ, ꯋꯥ ꯉꯥꯡꯕ ꯁꯛꯄꯗ ꯃꯣꯡ ꯍꯥꯗꯕ ꯑꯗꯨꯒꯨꯝꯕ ꯃꯤ ꯑꯃꯈꯛꯇꯤ ꯑꯣꯏꯈꯤꯔꯝꯃꯤ꯫ ꯃꯁꯤꯒꯤ ꯃꯇꯨꯡꯗ ꯃꯍꯥꯛꯀꯤ ꯀꯣꯏꯆꯠ ꯆꯠꯂꯒ ꯃꯤꯌꯥꯝꯕꯨ ꯑꯦꯟꯇꯔꯇꯦꯟ ꯇꯧꯕ, ꯃꯁꯥꯂꯥ ꯌꯣꯟꯕ, ꯑꯗꯨꯒ ꯇꯟꯇ꯭ꯔ ꯃꯟꯇ꯭ꯔꯒꯤ ꯊꯕꯛ ꯈꯔꯁꯨ ꯇꯧꯏ ꯍꯥꯏꯕꯁꯤ ꯈꯪꯈꯤꯔꯝꯃꯤ꯫ ꯑꯃꯔꯣꯝꯗ ꯄꯨꯂꯤꯁꯅ ꯃꯍꯥꯛ ꯐꯥꯒꯠꯈꯤ꯫ ꯄꯨꯂꯤꯁꯅ ꯐꯥꯒꯠꯂꯒ ꯋꯥꯍꯪ ꯄꯥꯎꯍꯪꯈꯤ꯫ "ꯉꯁꯤꯗꯒꯤ ꯆꯍꯤ 4ꯒꯤ ꯃꯃꯥꯡꯗ ꯖꯤꯕꯜ ꯂꯥꯟ, ꯅꯪꯒ ꯂꯨꯅ ꯇꯤꯟꯅꯕ ꯅꯃꯥꯟꯅꯕꯗꯨ ꯅꯪꯒ ꯆꯠꯃꯤꯟꯅꯈ꯭ꯔꯒ ꯊꯤꯕ ꯈꯪꯈꯤꯗꯦ꯫ ꯃꯍꯥꯛ ꯑꯁꯤꯕ ꯍꯛꯆꯥꯡ ꯑꯣꯏꯅ ꯐꯪꯈꯤ꯫ ꯑꯗꯨ ꯑꯣꯏꯔꯕꯗꯤ ꯖꯤꯕꯜ ꯂꯥꯟꯁꯤ ꯀꯅꯥꯅ ꯍꯥꯠꯄꯅꯣ?" ꯑꯁꯨꯝꯅ ꯍꯪꯈꯤꯔꯝꯃꯤ꯫ ꯃꯇꯝ ꯑꯗꯨꯗ ꯖꯤꯕꯜ ꯂꯥꯟ ꯃꯍꯥꯛꯀ ꯇꯤꯟꯅꯕꯅꯤ ꯆꯨꯝꯃꯤ, ꯑꯗꯨꯕꯨ ꯑꯩꯗꯤ ꯑꯗꯨꯒꯨꯝꯕ ꯊꯕꯛ ꯑꯗꯨꯗ ꯑꯩ ꯇꯧꯗꯦ꯫ ꯃꯍꯥꯛꯀꯤ ꯃꯑꯣꯡ ꯃꯇꯧꯗꯨꯗ ꯄꯨꯂꯤꯁꯅ ꯇꯁꯦꯡꯅꯃꯛꯀꯤ ꯊꯧꯗꯣꯛꯁꯤ ꯃꯥꯅ ꯇꯧꯔꯝꯒꯗꯕ ꯃꯥꯟꯗꯦ, ꯃꯑꯣꯡ ꯍꯥꯗꯕ, ꯏꯪꯕ ꯇꯞꯄ ꯑꯁꯤꯒꯨꯝꯕ ꯃꯑꯣꯡ ꯃꯇꯧ ꯑꯁꯤꯗ꯫ ꯑꯁꯨꯝꯅ ꯃꯍꯥꯛꯀ ꯅꯪꯒ ꯂꯨꯅ ꯇꯤꯟꯅꯕ ꯑꯁꯤꯒꯨꯝꯕ ꯃꯤꯑꯣꯏ ꯑꯁꯦ ꯃꯐꯝ ꯃꯔꯥꯡ ꯈꯪꯗꯅ ꯃꯍꯥꯛꯁꯤ ꯁꯤꯔꯒ ꯂꯩꯔꯝꯕ, ꯃꯁꯤꯗꯒꯤ ꯑꯩꯈꯣꯏꯅ ꯆꯤꯡꯅꯩ ꯃꯗꯨꯗꯤ ꯅꯪꯅ ꯁꯣꯏꯗꯅ ꯍꯥꯠꯄ ꯑꯣꯏꯔꯝꯒꯅꯤ ꯍꯥꯏꯗꯨꯅ ꯄꯨꯂꯤꯁꯅ ꯃꯃꯩꯊꯪꯗ ꯑꯀꯟꯕ ꯃꯑꯣꯡꯗ ꯇꯛꯈꯠꯈꯤ꯫ ꯃꯗꯨꯒꯤ ꯃꯇꯨꯡꯗ ꯁꯁꯇꯦꯟ ꯏꯟꯇꯔꯣꯒꯦꯁꯟ, ꯍꯥꯏꯕꯗꯤ ꯈꯨꯠ ꯊꯥꯕ, ꯐꯨꯕ ꯆꯩꯕ ꯈꯔ ꯁꯥꯡꯊꯅ ꯄꯨꯂꯤꯁꯀꯤ ꯍꯧꯅꯕꯤ ꯑꯁꯨꯝꯅ ꯇꯧꯕ ꯃꯇꯝꯗ ꯃꯍꯥꯛꯅ ꯋꯥꯐꯝ ꯑꯁꯦ ꯍꯥꯏꯔꯛꯈꯤ, "ꯆꯨꯝꯃꯤ, ꯑꯩꯅ ꯖꯤꯕꯜꯂꯥꯜ ꯍꯥꯏꯔꯤꯕꯁꯦ ꯑꯩꯅ ꯍꯥꯠꯄꯅꯤ" ꯍꯥꯏꯅ ꯍꯥꯏꯔꯛꯈꯤꯔꯝꯃꯤ꯫ ꯄꯨꯂꯤꯁꯅ ꯑꯉꯛꯄ ꯐꯥꯎꯈꯤ꯫ ꯖꯤꯕꯜꯂꯥꯜꯒꯤ ꯃꯤꯁꯤ ꯑꯁꯤꯗ ꯃꯍꯥꯛꯅ ꯌꯥꯖꯔꯕꯅꯤꯅ, ꯇꯁꯦꯡꯅꯃꯛ ꯑꯇꯣꯞꯄ ꯊꯧꯗꯣꯛ ꯋꯥꯊꯣꯛ ꯈꯔ ꯂꯩꯈꯤꯕꯁꯤꯡ, ꯃꯐꯝ ꯃꯔꯥꯡ ꯈꯪꯗꯅ ꯁꯤꯈꯤꯕꯁꯤꯡ ꯑꯁꯤꯁꯨ ꯇꯥꯟꯖꯥ ꯆꯥꯔꯤꯉꯩꯗ ꯃꯉꯣꯟꯗ ꯇꯛꯈꯠꯂꯒꯦ ꯍꯥꯏꯗꯨꯅ ꯄꯨꯂꯤꯁꯅ ꯃꯗꯨꯗ ꯇꯛꯈꯠꯂꯝꯃꯤ꯫ ꯑꯗꯨꯒ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯂꯩꯈꯤꯕ ꯃꯤꯁꯤ ꯀꯌꯥ ꯃꯔꯨꯝꯒ ꯃꯔꯤ ꯂꯩꯅꯅ ꯑꯃꯃꯝꯇ ꯄꯨꯊꯣꯛꯑꯒ ꯃꯉꯣꯟꯗ ꯋꯥꯍꯪ ꯄꯥꯎꯍꯪꯈꯤꯔꯝꯃꯤ꯫ ꯃꯇꯝ ꯑꯗꯨꯗ ꯃꯍꯥꯛ 2016ꯗ ꯖꯤꯕꯜꯂꯥꯜꯒꯤ ꯃꯤꯁꯤ ꯑꯁꯤꯒꯤ ꯃꯇꯥꯡꯗ ꯃꯍꯥꯛ ꯆꯤꯡꯅꯕꯗꯒꯤ ꯑꯇꯣꯞꯄ ꯄꯨꯂꯤꯁ ꯁ꯭ꯇꯦꯁꯟꯒꯤ ꯃꯤꯑꯣꯏ ꯑꯃꯅ ꯃꯍꯥꯛ ꯐꯥꯗꯅ ꯋꯥꯍꯪ ꯄꯥꯎꯍꯪ ꯇꯧꯕꯗꯒꯤ ꯃꯤꯍꯥꯠ ꯑꯁꯤꯗ ꯃꯍꯥꯛ ꯆꯦꯟꯅꯩ ꯍꯥꯏꯗꯅ ꯖꯦꯜꯗ ꯃꯇꯝ ꯈꯔꯁꯨ ꯂꯩꯔꯨꯔꯦ꯫ ꯑꯗꯨꯕꯨ ꯃꯍꯥꯛ ꯇꯁꯦꯡꯅꯃꯛ ꯃꯤꯍꯥꯠ ꯑꯁꯤ ꯃꯍꯥꯛꯅ ꯇꯧꯈꯤꯕ ꯅꯠꯇꯦ꯫ ꯑꯗꯨꯕꯨ ꯖꯦꯜꯗ ꯂꯩꯔꯨꯔꯕ ꯃꯇꯨꯡꯗ ꯃꯍꯥꯛꯀꯤ ꯃꯑꯣꯡ ꯃꯇꯧꯁꯤ ꯃꯥꯅ ꯕꯦꯜꯗ ꯑꯃꯨꯛ ꯊꯣꯔꯛꯄꯗꯒꯤ, 2016ꯗꯒꯤ ꯕꯦꯜꯗ ꯊꯣꯔꯛꯑꯒ ꯑꯃꯨꯛ ꯂꯩꯕꯅꯤ ꯍꯥꯏꯕ ꯋꯥꯐꯝꯁꯦ ꯍꯥꯏꯈꯤ꯫ ꯃꯇꯝꯗꯨ ꯄꯨꯂꯤꯁ ꯉꯛꯈꯤꯔꯝꯃꯤ꯫ ꯃꯔꯝꯗꯤ ꯇꯣꯉꯥꯟ ꯇꯣꯉꯥꯟꯕ ꯗꯤꯁꯇ꯭ꯔꯤꯛꯁꯤꯡꯗ ꯊꯣꯛꯄꯅ ꯗꯤꯁꯇ꯭ꯔꯤꯛ ꯑꯃꯗ ꯃꯤꯍꯥꯠ ꯃꯤꯄꯨꯟꯒꯤ ꯊꯕꯛ ꯆꯠꯊꯕꯗ ꯗꯤꯁꯇ꯭ꯔꯤꯛ ꯑꯃꯒꯤ ꯄꯨꯂꯤꯁꯅ ꯈꯪꯂꯝꯗꯦ꯫ ꯀꯔꯤꯒꯨꯝꯕ ꯈꯪꯂꯝꯕ ꯇꯥꯔꯒꯗꯤ, ꯀꯅꯦꯛꯁꯟ ꯂꯩꯅꯔꯝꯕ ꯇꯥꯔꯒꯗꯤ, ꯇꯁꯦꯡꯅꯃꯛꯀꯤ ꯑꯍꯥꯟꯕꯗ ꯖꯦꯜꯗ ꯂꯩꯔꯨꯕ ꯃꯤꯅꯤ ꯍꯥꯏꯅ ꯌꯥꯔꯝꯕꯁꯨ ꯌꯥꯏ, ꯅꯠꯇ꯭ꯔꯒ ꯑꯇꯣꯞꯄ ꯄꯨꯂꯤꯁ ꯁ꯭ꯇꯦꯁꯟ ꯑꯃꯗ ꯃꯤ ꯍꯥꯠꯄꯒꯤꯗꯃꯛ ꯖꯦꯜꯗ ꯂꯩꯔꯨꯕ ꯃꯤ ꯑꯃꯅꯤ ꯍꯥꯏꯕꯁꯤ ꯀꯣꯟꯅ ꯐꯥꯔꯤꯕ ꯄꯨꯂꯤꯁꯅ ꯈꯪꯗꯕꯒꯤ ꯃꯔꯝ ꯑꯁꯤ ꯄꯨꯂꯤꯁ ꯁ꯭ꯇꯦꯁꯟ ꯑꯃꯒ ꯁ꯭ꯇꯦꯁꯟ ꯑꯃꯒ ꯃꯈꯣꯏꯒꯤ ꯃꯔꯤꯁꯤ ꯐꯠꯅꯗꯕ, ꯏꯟꯚꯦꯁꯇꯤꯒꯦꯁꯟ ꯁꯣꯟꯕ, ꯑꯗꯨꯒ ꯑꯗꯨꯒꯨꯝꯕꯒꯤ ꯃꯑꯣꯡ ꯈꯔ ꯃꯃꯤ ꯈꯔꯗꯤ ꯍꯥꯏꯔꯤꯕ ꯀꯦꯁ ꯑꯁꯤꯗ ꯇꯥꯏ ꯍꯥꯏꯕꯁꯤꯅꯤ꯫ ꯑꯃꯔꯣꯝꯗ ꯖꯤꯕꯟꯂꯥꯜꯒꯤꯗꯃꯛ, ꯃꯤꯍꯥꯠꯀꯤꯗꯃꯛ ꯃꯍꯥꯛ ꯖꯦꯜꯗ ꯆꯪꯉꯨꯔꯦ ꯍꯥꯏꯔꯕꯅꯤꯅ, ꯑꯇꯣꯞꯄ ꯊꯧꯗꯣꯛꯁꯤꯡ ꯑꯁꯤ ꯋꯥꯍꯪ ꯄꯥꯎꯍꯪꯕ ꯃꯇꯝꯗ ꯆꯨꯝꯃꯤ, 2007ꯗ ꯑꯩꯅ ꯃꯤ ꯑꯃꯁꯨ ꯍꯥꯠꯈꯤ꯫ ꯑꯁꯨꯝꯅ ꯃꯊꯪ ꯃꯊꯪ ꯍꯥꯏꯕ ꯃꯇꯝꯗ 2007ꯒꯤ ꯃꯤꯍꯥꯠ, ꯑꯗꯨꯒ ꯃꯨꯂꯥꯌꯝ ꯄꯥꯜꯒꯤ ꯃꯤꯍꯥꯠ, ꯃꯁꯤꯒꯤ ꯃꯇꯨꯡꯗ 2007ꯗꯒꯤꯅ 2020 ꯐꯥꯎꯕꯒꯤ ꯃꯅꯨꯡꯗ ꯊꯣꯛꯈꯤꯕ ꯔꯦꯜꯋꯦ ꯁ꯭ꯇꯦꯁꯟꯗ ꯁꯤꯔꯒ ꯂꯩꯔꯝꯕ ꯄꯨꯝꯅꯃꯛ ꯄꯨꯂꯤꯁꯅ ꯍꯪꯈꯤꯕ ꯃꯇꯝꯗ ꯃꯊꯪ ꯃꯊꯪ ꯃꯍꯥꯛꯅ ꯍꯥꯏꯔꯛꯄꯗ ꯃꯤ ꯇꯔꯨꯛ ꯇꯔꯦꯠꯁꯦ ꯑꯁꯨꯝꯅ ꯁꯣꯛꯈꯤꯔꯝꯃꯤ꯫ ꯑꯉꯛꯄ ꯋꯥꯐꯝꯅꯤ꯫ ꯄꯨꯂꯤꯁ ꯉꯛꯈꯤ꯫ ꯃꯤꯍꯥꯠ ꯑꯃꯈꯛꯀꯤ ꯖꯤꯕꯟꯂꯥꯜꯒꯤ ꯃꯤꯁꯤ ꯑꯗꯨꯒꯤ ꯃꯇꯥꯡꯗ ꯊꯤꯒꯠꯂꯒ 2007ꯗꯒꯤ ꯔꯦꯜꯋꯦ ꯁ꯭ꯇꯦꯁꯟ ꯃꯅꯥꯛꯇ ꯅꯨꯡꯅ ꯁꯨꯔ ꯁꯨꯔꯒ ꯍꯥꯠꯈꯤꯕꯁꯤꯡ ꯑꯗꯨ ꯋꯟꯃꯂꯤ ꯖꯣꯁꯤ ꯍꯥꯏꯔꯤꯕꯁꯤꯅ ꯄꯥꯡꯊꯣꯛꯄꯅꯤ ꯍꯥꯏꯕꯁꯤ ꯄꯨꯂꯤꯁꯅ ꯈꯪꯉꯛꯈꯤꯕꯗ ꯑꯉꯛꯄ ꯑꯣꯏꯈꯤ꯫ ꯁꯥꯡꯂꯕ ꯆꯍꯤ ꯀꯌꯥꯁꯤꯗ ꯃꯍꯥꯛꯅ ꯆꯠꯊꯈꯤꯕ ꯀ꯭ꯔꯥꯏꯝ ꯃꯌꯥꯝ, ꯃꯤ ꯍꯥꯠꯈꯤꯕ ꯃꯌꯥꯝ ꯑꯗꯣ ꯄꯨꯂꯤꯁꯅ ꯈꯪꯗꯅ ꯂꯩꯔꯝꯃꯤ꯫ ꯑꯁꯨꯝꯅ ꯃꯍꯥꯛꯀꯤ ꯃꯔꯥꯜ ꯄꯨꯝꯅꯃꯛ ꯑꯗꯨ ꯌꯥꯖꯈꯤ꯫ ꯃꯍꯥꯛꯅ ꯀꯔꯤꯒꯨꯝꯕ ꯖꯦꯜꯗꯒꯤ ꯊꯣꯔꯛꯂꯝꯗꯕ ꯇꯥꯔꯒꯗꯤ, 2016ꯗ ꯖꯤꯕꯟꯂꯥꯜꯒꯤ ꯃꯤꯍꯥꯠ ꯑꯗꯨꯒꯤ ꯃꯇꯥꯡꯗ ꯖꯦꯜꯗ ꯂꯩꯔꯨꯔꯦ, ꯑꯗꯨꯕꯨ ꯕꯦꯜꯗ ꯊꯣꯛꯄꯗꯨ ꯌꯥꯔꯝꯗꯕ ꯇꯥꯔꯕꯗꯤ 2020ꯗ ꯃꯍꯥꯛꯅ ꯃꯤ ꯑꯅꯤ ꯑꯍꯨꯝ ꯍꯥꯠꯈꯤꯕꯁꯦ ꯃꯁꯤ ꯍꯥꯠꯂꯝꯗꯕꯁꯨ ꯌꯥꯏ꯫ ꯃꯔꯝ ꯑꯁꯤꯅ ꯃꯍꯥꯛꯀꯤ ꯃꯤ ꯍꯥꯠꯄꯒꯤꯗꯃꯛ ꯃꯉꯣꯟꯗ ꯆꯥꯔꯖ ꯇꯧꯗꯨꯅ ꯖꯦꯜꯗ ꯂꯩꯕ ꯃꯤ ꯑꯃꯕꯨ ꯕꯦꯜꯗ ꯊꯣꯔꯛꯈꯤꯕꯁꯤꯅ ꯇꯁꯦꯡꯅ ꯊꯧꯗꯣꯛ ꯑꯁꯤꯒꯤ ꯃꯇꯨꯡꯗ ꯃꯤ ꯃꯊꯪ ꯃꯊꯪ ꯁꯤꯈꯤꯕꯅꯤ꯫ ꯃꯁꯤꯒꯤ ꯃꯇꯨꯡꯗ ꯄꯨꯂꯤꯁꯅ ꯍꯪꯈꯤ, "ꯀꯔꯤꯒꯤꯗꯃꯛꯇ ꯃꯤꯁꯤꯡ ꯑꯁꯦ ꯅꯪꯅ ꯍꯥꯠꯄꯅꯣ?" ꯍꯥꯏꯅ ꯍꯥꯏꯕ ꯃꯇꯝꯗ, ꯍꯥꯠꯂꯤꯕ ꯃꯤꯁꯤꯡꯁꯤ ꯑꯌꯥꯝꯕꯅ ꯆꯍꯤ ꯌꯥꯝꯅ ꯅꯧꯔꯤꯕ, ꯍꯥꯏꯕꯗꯤ ꯆꯍꯤ 20ꯗꯒꯤꯅ ꯆꯍꯤ 27 ꯐꯥꯎꯕꯒꯤ ꯃꯅꯨꯡꯗ ꯂꯩꯕ ꯃꯤ ꯉꯥꯛꯇꯅꯤ꯫ ꯃꯈꯣꯏꯕꯨ ꯑꯇꯝꯅꯅ ꯅꯪꯅ ꯍꯥꯠꯂꯤꯕꯁꯤ ꯀꯔꯤꯒꯤꯅꯣ ꯍꯥꯏꯅ ꯍꯪꯕ ꯃꯇꯝꯗ, ꯃꯈꯣꯏꯁꯦ ꯑꯌꯥꯝꯕ ꯃꯇꯝꯗ ꯊꯕꯛ ꯊꯤꯕ, ꯃꯁꯥꯒꯤ ꯁꯦꯟꯊꯣꯛ ꯂꯩꯅꯅꯕꯒꯤꯗꯃꯛ ꯊꯕꯛ ꯊꯤꯖꯕ, ꯑꯗꯨꯒ ꯃꯤꯑꯣꯏ ꯉꯥꯛꯇꯅꯤ꯫ ꯑꯗꯨꯅ ꯔꯦꯜꯋꯦ ꯁ꯭ꯇꯦꯁꯟꯁꯤꯡꯗ ꯃꯍꯥꯛ ꯆꯠꯈꯤ꯫ ꯔꯦꯜꯋꯦ ꯁ꯭ꯇꯦꯁꯟꯗ ꯀꯉꯥꯎꯅꯕ ꯅꯍꯥ ꯀꯌꯥ ꯂꯥꯛꯈꯤ꯫ ꯊꯕꯛ ꯁꯨꯐꯝ ꯅꯣꯝꯐꯝ ꯂꯩꯒꯗ꯭ꯔꯥ, ꯑꯗꯨꯒ ꯊꯕꯛ ꯇꯧꯕ ꯌꯥꯕ ꯀꯔꯤ ꯂꯩ ꯍꯥꯏꯅ ꯍꯪꯕ ꯃꯇꯝꯗ ꯃꯍꯥꯛꯅ ꯅꯍꯥꯁꯤꯡ ꯑꯁꯤ ꯃꯍꯥꯛꯅ ꯃꯍꯥꯛꯀꯤ ꯂꯥꯡꯗ ꯊꯣꯛꯍꯜꯂꯤ꯫ ꯍꯥꯏꯕꯗꯤ ꯂꯨꯄꯥ 5,000 ꯈꯛꯇ ꯄꯤꯌꯨ, ꯅꯪꯒꯤ ꯊꯕꯛꯇꯣ ꯑꯩ ꯁꯣꯏꯗꯅ ꯄꯤꯒꯦ, ꯑꯗꯨꯒ ꯊꯕꯛ ꯃꯐꯝꯗꯣ ꯑꯩꯒ ꯆꯠꯃꯤꯟꯅꯁꯤ ꯍꯥꯏꯗꯨꯅ ꯃꯍꯥꯛꯅ ꯔꯦꯜꯋꯦ ꯁ꯭ꯇꯦꯁꯟꯁꯤꯡꯗ 2007ꯗꯒꯤꯅ 20 ꯐꯥꯎꯕꯒꯤ ꯃꯤꯍꯥꯠꯁꯤꯡ ꯑꯁꯦ ꯑꯁꯨꯝꯅ ꯆꯠꯊꯈꯤ ꯍꯥꯏꯕꯁꯤꯅꯤ꯫ ꯊꯕꯛ ꯁꯨꯅꯤꯡꯕ ꯑꯗꯨꯒ ꯁꯦꯜ ꯈꯔ ꯈꯔ ꯊꯣꯛꯅꯤꯡꯕ ꯃꯤꯑꯣꯏꯁꯤꯡꯅ ꯂꯨꯄꯥ 5,000ꯗꯨ ꯃꯉꯣꯟꯗ ꯄꯤꯔꯝꯃꯤ꯫ ꯂꯨꯄꯥ 5,000 ꯑꯗꯨ ꯂꯧꯔꯕ ꯃꯇꯨꯡꯗ ꯃꯍꯥꯛꯅ ꯃꯤꯑꯣꯏꯁꯤꯡ ꯑꯗꯨ ꯊꯕꯛ ꯄꯤꯅꯤꯡꯉꯥꯏꯗꯤ ꯂꯩꯇꯕꯅꯤꯅ ꯃꯍꯥꯛꯇꯤ ꯁꯨꯞꯅꯇꯪꯒꯤ ꯂꯨꯄꯥ 5,000 ꯑꯗꯨꯒꯤꯗꯃꯛ ꯃꯤ ꯑꯗꯨ ꯃꯐꯝ ꯑꯃꯗ ꯀꯧꯊꯣꯛꯑꯀꯥꯟꯗ ꯅꯨꯡꯅ ꯃꯀꯣꯛꯇ ꯁꯨꯔꯝꯃꯤ꯫ ꯅꯨꯡꯅ ꯁꯨꯕꯗ ꯋꯥꯟꯊꯗꯨꯅ ꯇꯥꯔꯤꯉꯩꯗ ꯅꯨꯡꯗꯨꯅ ꯋꯥꯟꯊꯗꯨꯅ ꯇꯥꯔꯤꯕ ꯃꯁꯥ ꯑꯗꯨꯗ ꯍꯟꯖꯤꯟ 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 ꯃꯀꯣꯛ ꯃꯃꯥꯏ ꯃꯃꯤꯠ ꯈꯪꯗꯅ ꯄꯨꯡꯀꯥꯏ ꯀꯥꯏꯕ ꯃꯈꯩ ꯅꯨꯡꯅ ꯁꯨꯒꯥꯏꯔ ꯃꯐꯝ ꯑꯗꯨꯗ ꯍꯥꯠꯈꯤ꯫ ꯃꯁꯤ ꯄꯨꯝꯅꯃꯛ ꯑꯁꯤ ꯁꯨꯞꯅꯇꯪꯒꯤ ꯂꯨꯄꯥ 5,000ꯗ, ꯑꯗꯨꯒ 5,000 ꯈꯛꯀꯤ ꯍꯥꯠꯄꯅꯤ ꯍꯥꯏꯕꯁꯤ꯫ 2007ꯗꯒꯤꯅ 20 ꯐꯥꯎꯕꯗ ꯍꯥꯏꯔꯤꯕꯁꯤꯡ ꯑꯁꯤ ꯁꯨꯞꯅꯒꯤ ꯂꯨꯄꯥ 5,000, ꯆꯍꯤ ꯀꯌꯥ ꯍꯦꯟꯈ꯭ꯔꯕꯁꯨ, ꯆꯍꯤ ꯌꯥꯝꯈ꯭ꯔꯕꯁꯨ ꯄꯩꯁꯥ ꯃꯁꯤꯡꯁꯨ ꯍꯦꯟꯒꯠꯂꯝꯗꯦ꯫ ꯃꯍꯥꯛꯅ ꯍꯥꯏꯔꯤꯕ ꯋꯥꯐꯝꯗꯤ ꯃꯁꯤꯅꯤ, ꯃꯗꯨꯗꯤ ꯁꯨꯞꯅꯇꯪꯒꯤ ꯂꯨꯄꯥ 5,000ꯒꯤꯗꯃꯛ ꯍꯥꯏꯔꯤꯕ ꯃꯤꯑꯣꯏꯁꯤꯡ ꯑꯁꯦ ꯃꯊꯪ ꯃꯊꯪ ꯍꯥꯠꯈꯤꯕꯅꯤ ꯍꯥꯏꯕꯁꯤꯅꯤ꯫ ꯃꯁꯤꯒꯤ ꯃꯇꯨꯡꯗ ꯄꯨꯂꯤꯁꯅ ꯐꯥꯖꯤꯟꯈꯤ, ꯃꯇꯨꯡꯗ ꯃꯍꯥꯛ ꯖꯦꯜꯗ ꯊꯥꯖꯤꯟꯈꯤ꯫ ꯍꯧꯖꯤꯛ ꯍꯧꯖꯤꯛ ꯋꯥꯟꯃꯥꯂꯤ ꯖꯣꯁꯤ ꯃꯤꯑꯣꯏ ꯇꯔꯨꯛ ꯍꯥꯠꯄꯒꯤꯗꯃꯛ ꯁꯤꯔꯤꯌꯦꯜ ꯀꯤꯂꯔ ꯑꯁꯤ ꯖꯦꯜ ꯃꯅꯨꯡꯗ ꯍꯧꯖꯤꯛ ꯂꯩꯔꯤ꯫ ꯁꯣ, ꯑꯗꯣꯝꯅ ꯉꯁꯤꯒꯤ ꯀꯦꯁ ꯑꯁꯤꯗ ꯇꯥꯕꯤꯔꯒ ꯑꯗꯣꯝꯒꯤ ꯄꯨꯛꯅꯤꯡꯗ ꯀꯔꯤ ꯐꯥꯎꯕꯤ? ꯔꯦꯜꯋꯦ ꯁ꯭ꯇꯦꯁꯟ ꯑꯃꯗ ꯊꯕꯛ ꯊꯤꯕ ꯂꯥꯛꯄ ꯅꯍꯥꯁꯤꯡꯕꯨ ꯊꯕꯛ ꯄꯤꯒꯅꯤ ꯍꯥꯏꯕꯒꯤ ꯊꯥꯖꯕ ꯑꯗꯨ ꯄꯤꯔꯕ ꯃꯇꯨꯡꯗ, ꯂꯨꯄꯥ 5,000 ꯂꯧꯔꯒ ꯊꯕꯛ ꯄꯤꯔꯒꯦ ꯂꯥꯛꯑꯣ ꯍꯥꯏꯗꯨꯅ ꯀꯧꯔꯒ ꯃꯐꯝ ꯑꯃꯗ ꯃꯍꯥꯛꯀ ꯆꯠꯃꯤꯟꯅꯔꯕ ꯃꯇꯨꯡꯗ, ꯍꯥꯏꯔꯤꯕ ꯊꯧꯗꯣꯛꯁꯤꯡ ꯑꯁꯤ ꯊꯣꯛꯍꯟꯈꯤꯕꯅꯤ ꯍꯥꯏꯅ ꯋꯥꯟꯃꯥꯂꯤꯅ ꯍꯥꯏꯈꯤꯔꯝꯃꯤ꯫ ꯃꯁꯤꯅꯤ ꯁꯤꯔꯤꯌꯦꯜ ꯀꯤꯂꯔ ꯑꯃꯒꯤ 2007ꯗꯒꯤꯅ 2020 ꯐꯥꯎꯕꯗ ꯊꯣꯛꯈꯤꯕ ꯋꯥꯟꯃꯥꯂꯤ ꯖꯣꯁꯤꯒꯤ ꯃꯤ ꯇꯔꯨꯛ ꯃꯊꯪ ꯃꯊꯪꯅ ꯆꯞ ꯃꯥꯟꯅꯕ ꯃꯤꯍꯥꯠꯇ ꯍꯥꯠꯈꯤꯕ ꯑꯗꯨꯒꯨꯝꯕ ꯊꯧꯗꯣꯛ ꯑꯃꯒꯤ ꯋꯥꯔꯤꯅꯤ꯫ ꯇꯥꯕꯤꯔꯒ ꯑꯗꯣꯝꯅ ꯐꯤꯗꯕꯦꯛ ꯑꯃꯗꯤ ꯀꯃꯦꯟ ꯄꯤꯕꯤꯌꯨ꯫ ꯂꯣꯏꯅꯅ ꯃꯃꯥꯡꯒꯤ ꯁꯟꯗꯣꯛꯆꯈꯤꯕ 15ꯁꯨꯕꯒꯤ ꯐꯤꯗꯕꯦꯛ ꯈꯖꯤꯛꯇꯪ ꯄꯥꯊꯣꯛꯄꯒꯤ ꯇꯥꯟꯖꯥ ꯑꯗꯨ ꯂꯧꯖꯒꯦ꯫ ꯑꯗꯨꯒ ꯔꯥꯅꯤꯕꯂꯥ ꯂꯩꯁꯥꯡꯊꯦꯝ ꯊꯥꯒꯠꯆꯔꯤ꯫ ꯊꯧꯔꯝ ꯑꯁꯤꯗ ꯑꯩꯈꯣꯏꯒꯤ ꯊꯧꯔꯝꯁꯤ ꯌꯥꯝꯅ ꯊꯥꯒꯠꯆꯔꯤ ꯍꯥꯏꯅ ꯇꯥꯛꯄꯤꯔꯛꯄ ꯌꯦꯟ ꯁꯦꯝꯕꯝ ꯖꯨꯂꯤ ꯊꯥꯒꯠꯆꯔꯤ, ꯋꯥꯔꯤ ꯃꯁꯤ ꯇꯥꯍꯟꯕꯤꯕꯒꯤꯗꯃꯛ ꯑꯅ ꯇꯥꯛꯄꯤꯔꯛꯑꯦ꯫ ꯑꯗꯨꯒ ꯇꯨꯇꯨ ꯀꯥꯡꯖꯝ ꯊꯥꯒꯠꯆꯔꯤ, ꯌꯥꯝꯅ ꯀꯤꯖꯩ ꯋꯥꯔꯤꯁꯦ, ꯇꯨ ꯆꯨꯡꯉꯤ, ꯍꯪꯒꯣꯏꯕꯁꯨ ꯐꯥꯎꯏ ꯍꯥꯏꯅ ꯇꯥꯛꯄꯤꯔꯛꯏ꯫ ꯑꯗꯨꯒ ꯁꯣꯐꯤꯌꯥ ꯀꯨꯃꯥ ꯃꯁꯥꯅ ꯍꯦꯛ ꯄꯣꯛꯆꯕ ꯃꯆꯥ ꯐꯥꯎꯕ ꯍꯥꯠꯄ ꯉꯝꯕ ꯃꯃꯥ ꯑꯅ ꯇꯥꯛꯄꯤꯔꯛꯏ꯫ ꯑꯩꯈꯣꯏꯒꯤ ꯑꯥꯔꯖꯨꯟ ꯃꯥꯡꯈꯤꯕꯒꯤ ꯃꯃꯥꯡꯒꯤ ꯀꯦꯁ ꯑꯗꯨꯅꯤ꯫ ꯑꯗꯨꯒ ꯃꯆꯥ ꯑꯗꯨ ꯑꯩꯈꯣꯏꯒꯤ ꯒ꯭ꯔꯥꯏꯟꯗꯔꯗ ꯇꯛꯈꯥꯏꯔꯒ ꯃꯩ ꯊꯥꯗꯣꯛꯅꯕ ꯍꯣꯠꯅꯈꯤꯕ ꯑꯗꯨꯒꯨꯝꯕ ꯀꯦꯁ ꯑꯃꯒꯤ ꯃꯇꯥꯡꯗꯅꯤ ꯍꯥꯏꯕꯤꯔꯛꯂꯤꯕꯁꯤ꯫ ꯊꯥꯒꯠꯆꯔꯤ꯫ ꯑꯗꯨꯒ ꯗꯥꯀꯣꯇꯥ ꯃꯥꯏꯛ ꯑꯣꯁꯝ ꯑꯅ ꯇꯥꯛꯄꯤꯔꯛꯏ, "Thank you so much, ꯏꯕꯦꯝꯃ ꯂꯥꯏꯁ꯭ꯔꯝ, ꯌꯥꯝꯅ ꯀꯤꯖꯩ, ꯃꯃꯥꯗꯨ ꯍꯤꯡꯆꯥꯕꯤꯅꯤꯅ" ꯇꯥꯛꯄꯤꯔꯛꯏ꯫ ꯑꯗꯨꯒ ꯃꯥꯏꯀꯦꯜ ꯀꯣꯟꯁꯝ, ꯊꯥꯒꯠꯆꯔꯤ꯫ ꯉꯁꯤ ꯐꯥꯎꯕ ꯀ꯭ꯔꯥꯏꯝ ꯑꯞꯗꯦꯠꯁꯤ ꯇꯥꯖꯕꯁꯤꯡ ꯑꯁꯤꯗ ꯑꯗꯨꯛꯀꯤ ꯃꯇꯤꯛ ꯇꯥꯕꯗ ꯀꯥꯟꯅꯕ ꯑꯣꯏ꯫ ꯌꯥꯝꯅ ꯊꯧꯔꯝ ꯑꯁꯤ ꯇꯥꯍꯟꯕꯤꯕꯒꯤꯗꯃꯛꯇ ꯊꯥꯒꯠꯄꯤꯔꯦ꯫ ꯔꯥꯐꯤꯛ ꯑꯍꯃꯗ, ꯃꯥꯂꯦꯝꯒꯤ ꯑꯉꯛ ꯑꯉꯛꯄ ꯊꯧꯗꯣꯛ ꯋꯥꯊꯣꯛꯁꯤꯡ ꯈꯣꯝꯖꯤꯟ ꯇꯥꯁꯤꯟꯗꯨꯅ ꯃꯁꯤꯗ ꯇꯥꯍꯟꯕꯒꯤ ꯇꯥꯛꯄꯤꯔꯦ꯫ ꯊꯥꯒꯠꯆꯔꯤ ꯔꯥꯐꯤꯛ꯫ ꯑꯗꯨꯒ ꯅꯇꯥꯐꯝꯗ ꯇꯥꯔꯣꯅ ꯍꯥꯏꯕꯤ, ꯅꯇꯦꯐꯝꯗ ꯇꯦꯔꯣ ꯍꯥꯏꯕꯤꯔꯤꯕ꯭ꯔꯥ? ꯅꯇꯥꯐꯝꯗ ꯇꯥꯔꯣ, ꯉꯥꯏꯕ ꯀꯌꯥꯗ ꯋꯥꯔꯨꯔꯦ ꯁꯔ ꯇꯥꯛꯄꯤꯔꯦ꯫ ꯊꯥꯒꯠꯆꯔꯤ꯫ ꯑꯦꯂꯤꯅꯥ ꯁꯕꯨꯡꯕꯝ, ꯌꯥꯝꯅ ꯀꯤꯖꯩ ꯋꯥꯔꯤꯁꯦꯅ ꯇꯥꯛꯄꯤꯔꯦ꯫ ꯑꯣꯃꯦꯂꯥ, ꯉꯥꯛꯄꯤꯒꯅꯤ, ꯑꯣꯔꯅꯦꯂꯥ ꯉꯥꯏꯔꯥꯡꯕꯝ, "Please cover the murder of Techi Meena of Arunachal was murder" ꯅ ꯇꯥꯛꯄꯤꯔꯦ꯫ ꯊꯥꯒꯠꯆꯔꯤ ꯑꯣꯔꯅꯦꯂꯥ ꯉꯥꯏꯔꯥꯡꯕꯝ꯫ ꯑꯩ ꯋꯥꯔꯤꯁꯤ ꯃꯁꯤꯒꯤ ꯃꯔꯝꯗ ꯑꯩ ꯊꯤꯖꯤꯟꯖꯈ꯭ꯔꯦ, ꯑꯗꯨꯕꯨ ꯋꯥꯔꯤꯁꯤ ꯃꯤꯅꯤꯠ 2ꯃꯨꯛꯇ ꯍꯦꯟꯅ ꯐꯪꯗꯕ ꯑꯩꯅ ꯊꯤꯕ ꯃꯇꯝꯗ, ꯑꯗꯨꯒ ꯑꯁꯥꯡꯕ ꯂꯤꯡꯛꯁꯦ ꯑꯩꯅ ꯊꯤꯖꯕꯅꯤ꯫ ꯑꯗꯣ ꯃꯁꯤ ꯐꯪꯗꯗꯅ ꯑꯩ ꯋꯥꯔꯤꯁꯤ ꯄꯥꯔꯒ ꯈꯤꯇꯪ ꯄꯥꯕ ꯍꯧꯔꯝꯃꯒ ꯑꯣꯔꯅꯦꯂꯥ, ꯑꯩ ꯃꯈꯥ ꯇꯣꯛꯇꯨꯅ ꯑꯗꯨꯝ ꯂꯩꯔꯦ꯫ ꯌꯥꯝꯅ ꯑꯁꯥꯡꯕ ꯋꯥꯔꯤꯁꯤꯒꯤ ꯕ꯭ꯔꯤꯐ ꯀꯩꯅꯣ ꯍꯥꯏꯇꯥꯔꯦ, ꯁ꯭ꯇꯣꯔꯤꯁꯦ ꯑꯩꯉꯣꯟꯗ ꯑꯩꯅ ꯊꯤꯕꯗ ꯂꯤꯡꯛꯁꯦ ꯐꯪꯗꯕ ꯍꯥꯏꯇꯥꯔꯦ꯫ ꯏꯔꯣꯝ ꯀꯜꯄꯅꯥ ꯊꯥꯒꯠꯆꯔꯤ, ꯔꯥꯁ, ꯍꯟꯅ ꯍꯟꯅ ꯊꯥꯒꯠꯆꯔꯤ꯫ ꯑꯗꯨꯒ ꯄ꯭ꯔꯤꯌꯣ ꯊꯥꯒꯠꯆꯔꯤ, ꯖꯦꯝꯁꯀꯤ ꯐꯦꯟ ꯀꯌꯥꯝ ꯌꯥꯝꯒꯦ ꯌꯦꯡꯖꯒꯦ, ꯂꯥꯏꯛ ꯑꯃꯇ ꯅꯝꯕꯤꯌꯨꯅ ꯇꯥꯛꯄꯤꯔꯛꯑꯦ꯫ ꯊꯥꯒꯠꯆꯔꯤ, ꯑꯩꯒꯤ ꯐꯦꯟꯁꯦ ꯑꯣꯟꯂꯤ 15 ꯂꯥꯏꯛ꯫ ꯊꯥꯒꯠꯆꯔꯤ ꯍꯥꯏꯕꯤꯔꯤꯕꯁꯤꯒꯤꯗꯃꯛ꯫ ꯑꯗꯨꯒ ꯍꯦꯃꯥ ꯍꯨꯏꯔꯦꯝ ꯇꯥꯕꯗ ꯀꯤꯖꯩꯅ ꯇꯥꯛꯄꯤꯔꯛꯑꯦ꯫ ꯇꯣꯟ ꯀꯥꯝꯕꯝ ꯊꯥꯒꯠꯆꯔꯤ, ꯁꯔꯠ ꯊꯥꯒꯠꯆꯔꯤ, ꯃꯂꯥ, ꯁꯅꯥ, ꯂꯟꯊꯣꯏ, ꯁꯨꯅꯤꯇꯥ, ꯈꯣꯡꯕꯥꯟ ꯇꯥꯕꯝ, ꯃꯈꯥ ꯁꯣꯏꯗꯅ ꯍꯥꯞꯄꯤꯔꯣꯅ ꯍꯥꯏꯕꯤꯔꯛꯏ꯫ ꯑꯗꯨꯒ ꯊꯥꯒꯠꯆꯔꯤ, ꯃꯅꯤꯄꯨꯔꯅꯤ ꯁꯔ, ꯍꯤꯡꯒꯗꯕ ꯀꯤꯁꯜꯂꯛꯑꯦꯅ ꯇꯥꯛꯄꯤꯔꯛꯏ꯫ ꯊꯥꯒꯠꯆꯔꯤ꯫ ꯑꯣꯏꯅꯥꯝ ꯏꯕꯦꯝꯆꯥ, ꯑꯉꯛꯄꯅꯤ ꯃꯥꯂꯦꯝꯁꯤꯗ ꯊꯣꯛꯂꯤꯕ ꯊꯧꯗꯣꯛꯅ ꯇꯥꯛꯄꯤꯔꯛꯏ꯫ ꯁꯥꯄꯝ ꯏꯕꯣꯝꯆꯥ, ꯀ꯭ꯔꯥꯏꯝ ꯊꯥꯕꯤꯔꯛꯄ, ꯑꯞꯗꯦꯠ ꯊꯥꯕꯤꯔꯛꯄ ꯊꯥꯒꯠꯆꯔꯤꯅ꯫ ꯑꯗꯨꯒ ꯇꯀꯂꯥ ꯏꯔꯨꯡꯕꯝ, ꯇꯀꯂꯥ ꯏꯔꯨꯡꯕꯝ, ꯗꯥꯏꯂꯣꯛꯁꯨ ꯐꯖꯅ ꯌꯥꯎꯍꯟꯅꯤꯡꯉꯦꯅ ꯍꯥꯏꯕꯤꯔꯛꯏ꯫ ꯗꯥꯏꯂꯣꯛꯇꯤ ꯁꯤꯗꯩꯗ ꯑꯩꯅ ꯗꯥꯏꯂꯣꯛꯇꯤ ꯁꯨꯡꯍꯥꯞ ꯍꯥꯞꯆꯗ꯭ꯔꯦ꯫ ꯏꯆꯝ ꯆꯝꯅ ꯁꯣꯔꯠ ꯑꯣꯏꯅ ꯑꯗꯨꯝ ꯂꯤꯖꯕ ꯑꯃꯈꯛꯅꯤ꯫ ꯑꯗꯨꯒ ꯇꯉꯥꯏꯐꯗꯕ ꯀ꯭ꯔꯥꯏꯝ ꯔꯤꯄꯣꯔꯠꯁ ꯍꯥꯏꯇꯥꯔꯦ, ꯑꯗꯨꯗꯩꯗ ꯑꯣꯏꯅ ꯈꯔ ꯑꯗꯨꯝ ꯇꯧꯖꯔꯒꯦ꯫ ꯁꯤꯗꯩꯗꯤ ꯑꯩꯅ ꯑꯦꯛꯁꯟ ꯑꯗꯨ ꯑꯗꯨ ꯇꯧꯕꯗ ꯈꯤꯇꯪ ꯐꯥꯒꯤ ꯇꯥꯒꯗꯕ ꯈꯔꯁꯨ ꯂꯩ ꯍꯥꯏꯇꯥꯔꯦ꯫ ꯑꯗꯨꯕꯨ but thank you so much ꯍꯥꯏꯕꯤꯔꯛꯄꯁꯤꯒꯤꯗꯃꯛ꯫ ꯀꯕꯤꯇꯥ ꯈꯨꯃꯨꯛꯆꯝ ꯊꯥꯒꯠꯆꯔꯤ꯫ ꯃꯥꯂꯦꯝꯁꯤꯗ ꯈ꯭ꯋꯥꯏꯗꯒꯤ ꯅꯨꯡꯁꯤꯕꯁꯦ ꯏꯃꯥꯅꯤ ꯍꯥꯏꯅꯔꯤꯕꯅꯤ, ꯑꯗꯨꯒ ꯊꯧꯗꯣꯛꯁꯤꯒꯤ ꯃꯇꯥꯡꯗ ꯄꯦꯟꯗꯕ ꯐꯣꯡꯗꯣꯛꯄꯤꯔꯛꯏ꯫ ꯕꯆꯟ ꯊꯥꯒꯠꯆꯔꯤ꯫ ꯂꯥꯏꯑꯣꯟ ꯃꯩꯁꯅꯥꯝ, ꯁꯥꯔ, ꯗꯥꯏꯃꯟ ꯔꯦꯗꯤꯑꯣꯗ ꯄꯤꯕꯤꯔꯤꯕ ꯋꯥꯔꯤꯁꯤꯡꯁꯤ ꯇꯥꯕꯗ ꯌꯥꯝꯅ ꯄꯨꯛꯅꯤꯡ ꯂꯧꯁꯤꯡ ꯑꯣꯏꯅ ꯍꯥꯏꯕꯤꯔꯤ꯫ ꯔꯣꯅꯤꯕꯂꯥ ꯑꯣꯀ꯭ꯔꯝ ꯊꯥꯒꯠꯆꯔꯤ꯫ ꯇꯥꯃꯣ, ꯈꯪꯗꯕ ꯀꯌꯥ ꯈꯪꯍꯟꯕꯤꯕ, ꯎꯍꯟꯕꯤꯕꯁꯤꯒꯤꯗꯃꯛꯅ ꯇꯥꯛꯄꯤꯔꯤ꯫ ꯔꯣꯌꯦꯜ ꯑꯦꯡꯒ꯭ꯔꯤ ꯊꯥꯒꯠꯆꯔꯤ, ꯊꯝꯁ ꯑꯞ ꯇꯧꯕꯤꯔꯛꯄꯁꯤꯒꯤꯗꯃꯛ꯫ ꯃꯅꯤꯄꯨꯔ ꯃꯦꯊꯃꯦꯇꯤꯛꯁ ꯑꯦꯅꯥꯂꯥꯏꯁꯤꯁ, ꯑꯣꯖꯥ, ꯋꯥꯈꯜ ꯂꯧꯁꯤꯡ ꯌꯥꯝꯅ ꯑꯣꯏ, ꯑꯣꯖꯥꯕꯨ ꯊꯥꯒꯠꯆꯔꯤ ꯍꯥꯏꯅ ꯇꯥꯛꯄꯤꯔꯤ꯫ ꯑꯣꯃꯤꯇꯥ ꯂꯩꯐ꯭ꯔꯥꯛꯄꯝ ꯊꯥꯒꯠꯆꯔꯤ꯫ ꯂꯥꯏ ꯇꯤꯟꯒꯤ ꯊꯥꯖꯗꯕꯗ ꯃꯆꯥꯕꯨ ꯍꯥꯠꯄ ꯉꯝꯕ ꯀꯔꯝꯕ ꯅꯨꯄꯤꯅꯣꯅ ꯍꯥꯏꯕꯤꯔꯛꯏ꯫ ꯔꯣꯃꯥ, thanks James, ꯋꯥꯔꯤ ꯅꯨꯡꯇꯤꯒꯤ ꯇꯥꯖꯩꯅ ꯇꯥꯛꯄꯤꯔꯤ꯫ Thank you so much, Roma ꯆꯝꯐꯥꯃꯌꯨꯝ, ꯋꯥꯟꯁ ꯑꯦꯒꯦꯟ, ꯍꯟꯅ ꯍꯟꯅ꯫ ꯑꯗꯨꯒ CH ꯑꯀꯥꯕ, ꯀꯤꯕꯨ ꯀꯤꯔꯦꯗ ꯅꯨꯄꯤꯒꯤ ꯊꯃꯣꯏꯁꯦꯅ ꯇꯥꯛꯄꯤꯔꯛꯏ꯫ ꯏꯕꯦꯝꯃꯜ ꯗꯦꯕꯤ, ꯁꯥꯔ, ꯀ꯭ꯔꯥꯏꯝ ꯑꯞꯗꯦꯠ ꯇꯥꯕꯁꯦ ꯌꯥꯝ ꯅꯨꯡꯉꯥꯏꯖꯩ, ꯃꯈꯥ ꯑꯇꯩꯁꯨ ꯍꯥꯞꯄꯤꯔꯛꯎꯅ ꯍꯥꯏꯕꯤꯔꯛꯏ, ꯁꯣꯏꯗꯅ ꯍꯥꯞꯆꯒꯦ꯫ ꯑꯗꯣ ꯕꯟꯇꯥ ꯑꯥꯔꯠ, ꯁ꯭ꯋꯥꯏ ꯁ꯭ꯋꯥꯏ ꯂꯥꯎꯏꯗ ꯋꯥꯔꯤꯁꯦ ꯇꯥꯕꯗꯅ ꯍꯥꯏꯕꯤꯔꯛꯏ꯫ ꯑꯗꯨꯒ ꯇꯥꯇꯣꯟ ꯈꯪꯒꯝꯕ, ꯃꯈꯣꯏꯒꯤ ꯇ꯭ꯔꯥꯟꯇꯤꯛꯀꯤ ꯆꯠꯅꯕꯤꯗꯨ ꯑꯐꯕ ꯑꯃꯠꯇ ꯌꯥꯎꯗꯦꯅ ꯇꯥꯛꯄꯤꯔꯦ, ꯑꯆꯨꯝꯕꯅꯤ꯫ ꯕꯤꯀꯤ ꯂꯥꯏꯃꯌꯨꯝ ꯁꯔꯃ, ꯗꯥ ꯖꯦꯝꯁ, ꯅꯥꯗ ꯌꯦꯛꯇꯕ ꯑꯣꯏꯕꯤꯌꯨ, ꯑꯗꯨ ꯗꯥ ꯖꯦꯝꯁꯀꯤ ꯈꯣꯟꯖꯦꯜ ꯇꯥꯗ꯭ꯔꯕꯗꯤ ꯉꯝꯗꯦꯅ ꯇꯥꯛꯄꯤꯔꯦ꯫ Thank you so much, ꯕꯤꯀꯤ ꯂꯥꯏꯃꯌꯨꯝ ꯁꯔꯃ, ꯑꯗꯣꯝꯒꯤ ꯊꯃꯣꯏꯗ ꯑꯩꯒꯤ ꯐꯝꯐꯝ ꯑꯃ ꯍꯥꯏꯇꯥꯔꯦ, ꯃꯐꯝ ꯑꯃ ꯄꯤꯕꯤꯕꯗꯨꯒꯤꯗꯃꯛ꯫ ꯑꯗꯨꯒ ꯂꯧꯔꯦꯝꯕꯝ ꯙꯅꯦꯁꯣꯔ, ꯁꯥꯔ, ꯃꯇꯝ ꯈꯔꯒꯤ ꯃꯃꯥꯡꯗ ꯀ꯭ꯔꯥꯏꯝ ꯔꯤꯄꯣꯔꯠꯇ ꯂꯦꯠ ꯅꯥꯏꯠ ꯁ꯭ꯇꯣꯔꯤꯗꯔ ꯁꯟꯗꯣꯛꯈꯤꯕ ꯑꯉꯥꯡ ꯅꯨꯄꯤ ꯃꯆꯥ ꯑꯃꯒꯤ ꯕꯔꯊꯗꯦ ꯍꯌꯦꯡꯒꯤ ꯅꯨꯡꯗꯥꯡꯗꯨꯗ ꯁꯤꯔꯒ ꯂꯩꯔꯝꯕꯗꯣ ꯑꯥꯔꯨꯁꯤꯒꯤ ꯃꯤꯍꯥꯠꯅꯤ꯫ ꯑꯥꯔꯨꯁꯤꯁꯤ ꯑꯗꯨꯝ ꯉꯁꯤꯁꯨ ꯑꯗꯨꯝ ꯃꯔꯗꯔ ꯃꯤꯁꯇ꯭ꯔꯤ ꯍꯥꯏꯇꯥꯔꯦ, ꯑꯗꯨꯝ ꯑꯣꯏꯗꯨꯅ ꯂꯩꯔꯤ꯫ ꯃꯃꯥꯒ ꯃꯄꯥꯒꯅꯦꯅ ꯃꯗꯨ ꯆꯤꯡꯅꯕ ꯑꯗꯨꯝ ꯂꯩꯈꯤ꯫ ꯑꯗꯨꯕꯨ ꯃꯈꯣꯏ ꯃꯄꯨꯟꯁꯤ ꯆꯨꯞꯄ ꯖꯦꯜꯗ ꯂꯩꯅꯕ ꯍꯥꯏꯈꯤ꯫ ꯑꯗꯨꯕꯨ ꯑꯃꯨꯛ ꯍꯟꯅ ꯍꯥꯏ ꯀꯣꯔꯠꯇ ꯍꯥꯏꯇꯥꯔꯦ, ꯃꯗꯨꯒꯤ ꯊꯦꯡꯅꯔ ꯃꯇꯨꯡꯗ ꯃꯃꯥ ꯃꯄꯥꯗꯣ ꯑꯃꯨꯛ ꯊꯥꯗꯣꯛꯈ꯭ꯔꯦ꯫ ꯑꯗꯨꯕꯨ ꯀꯅꯥꯅ ꯍꯥꯠꯂꯤꯅꯣ ꯍꯥꯏꯕ ꯉꯁꯤꯁꯨ ꯈꯪꯗꯅ ꯑꯗꯨꯝ ꯂꯩꯔꯤ꯫ ꯑꯗꯨ ꯑꯞꯗꯦꯠꯁꯦ ꯀꯔꯤ ꯂꯩꯔꯤꯒꯦ ꯍꯧꯖꯤꯛ ꯐꯥꯎꯕꯒꯤ ꯐꯤꯕꯝꯗ ꯍꯥꯏꯕꯁꯤ ꯀꯔꯤꯒꯨꯝꯕ ꯑꯞꯗꯦꯠ ꯂꯥꯛꯑꯒꯗꯤ ꯁꯣꯏꯗꯅꯃꯛꯀꯤ ꯇꯝꯖꯒꯦ꯫ ꯌꯥꯝꯕꯦꯝ ꯍꯔꯤꯗꯥꯁ, ꯊꯥꯒꯠꯆꯔꯤ ꯍꯥꯏꯕꯤꯔꯛꯄꯁꯤꯒꯤꯗꯃꯛ꯫ ꯑꯗꯣꯝꯒꯤ ꯌꯥꯅꯗꯕ ꯃꯄꯨꯔꯣꯏꯕꯒ ꯄꯥꯎ ꯐꯥꯎꯅꯗꯕꯒꯤꯗꯃꯛ ꯑꯗꯨꯅ ꯍꯦꯛ ꯄꯣꯛꯆꯕ ꯃꯆꯥꯗ ꯇꯥꯏꯅꯕꯅ ꯇꯥꯛꯄꯤꯔꯛꯏ꯫ ꯕꯣꯀꯣ ꯍꯔꯝꯒꯤ ꯑꯞꯗꯦꯠ ꯇꯥꯅꯤꯡꯉꯦꯅ ꯁꯨꯁꯤꯜ ꯊꯣꯉꯥꯝ꯫ ꯕꯣꯀꯣ ꯍꯔꯝꯒꯤꯁꯤ ꯅꯍꯥꯟ ꯑꯅꯧꯕ ꯁ꯭ꯀꯨꯜꯗ ꯅꯨꯄꯤ ꯃꯆꯥ ꯈꯔ ꯐꯥꯈꯤꯕꯅꯤ, ꯃꯗꯨꯒꯤ ꯄꯥꯎ ꯑꯇꯣꯞꯄ ꯂꯩꯇ꯭ꯔꯤ꯫ ꯑꯗꯨꯅ ꯍꯥꯏꯖꯔꯛꯀꯦ, ꯀꯔꯤꯒꯨꯝꯕ ꯂꯩꯔꯗꯤ꯫ ꯕ꯭ꯔꯣꯖꯦꯟꯗ꯭ꯔꯣ ꯆꯅꯝꯕꯝ ꯊꯥꯒꯠꯆꯔꯤ, ꯀꯥꯟꯇ ꯍꯨꯏꯗ꯭ꯔꯣꯝ ꯊꯥꯒꯠꯆꯔꯤ, ꯔꯤꯌꯥ ꯃꯌꯥꯡꯂꯝꯕꯝ ꯊꯥꯒꯠꯆꯔꯤ꯫ ꯍꯥꯏꯐꯦꯠ ꯀꯃꯦꯟꯁꯦ ꯃꯥꯟꯅꯅ ꯂꯩꯔꯛꯄꯁꯤꯡꯁꯦ ꯑꯩ ꯄꯥꯖꯗ꯭ꯔꯦ꯫ ꯑꯩꯅ ꯃꯔꯣꯜ ꯑꯃ ꯂꯣꯏ ꯄꯥꯊꯣꯛꯆꯈ꯭ꯔꯕꯅꯤ ꯍꯥꯏꯖꯕ ꯇꯥꯔꯦ꯫ ꯑꯗꯨꯒ ꯀꯣꯟꯊꯧꯖꯝ ꯀꯦꯅꯦꯗꯤ ꯊꯥꯒꯠꯆꯔꯤ, ꯕꯤꯁ꯭ꯋꯖꯤꯠ ꯉꯥꯉꯣꯝ, ꯑꯗꯨꯒ ꯅꯥꯎꯔꯦꯝ ꯏꯅꯥꯎꯇꯣꯝꯕꯤ ꯊꯥꯒꯠꯆꯔꯤ꯫ ꯔꯣꯖꯤꯠ ꯃꯣꯇꯨꯝ, ꯏꯟꯁꯄꯦꯛꯇꯔ ꯇꯌꯥꯏꯒꯤ ꯋꯥꯔꯤꯗ ꯇꯃꯦꯡꯂꯣꯡ ꯌꯧꯔꯛꯄꯁꯤꯗꯤ ꯑꯩꯈꯣꯏ ꯇꯃꯦꯡꯂꯣꯡꯗ ꯇꯥꯕ ꯑꯩꯈꯣꯏ ꯐꯥꯎ ꯁ꯭ꯋꯥꯏ ꯁ꯭ꯋꯥꯏ ꯂꯥꯎꯏꯍꯦꯅ ꯇꯥꯛꯄꯤꯔꯛꯏ꯫ So, thank you so much ꯍꯥꯏꯕꯤꯔꯛꯄꯁꯤꯒꯤꯗꯃꯛ꯫ ꯁꯣꯏꯕꯝ ꯁꯨꯔꯖ ꯀꯨꯃꯥꯔ, ꯁꯥꯔ, ꯉꯁꯤꯒꯤ ꯃꯤ ꯈꯨꯍꯥꯠ ꯑꯁꯤꯗꯤ ꯃꯑꯣꯡ ꯑꯃꯅꯤ꯫ ꯌꯦꯁ, ꯑꯆꯨꯝꯕꯅꯤ꯫ ꯁꯥ ꯉꯥ ꯍꯦꯛꯇ ꯒ꯭ꯔꯥꯏꯟꯗꯔꯗ ꯇꯛꯈꯥꯏꯕꯗꯧꯅ ꯇꯛꯑꯦ ꯁꯤ, ꯃꯁꯤ ꯅꯨꯡꯉꯥꯏꯕ ꯋꯥꯐꯝꯗꯤ ꯅꯠꯇꯦ ꯍꯥꯏꯇꯥꯔꯦ꯫ ꯁꯣ, ꯕꯤꯗ꯭ꯌꯥꯔꯥꯅꯤ ꯍꯩꯁꯅꯥꯝ, ꯅꯣꯡꯊꯣꯝꯕꯝ ꯄꯥꯌꯜ, ꯅꯤꯡꯊꯧꯖꯝ ꯔꯥꯀꯦꯁ ꯁꯤꯡ, ꯑꯗꯨꯒ ꯂꯣꯡꯖꯝ ꯀ꯭ꯌꯣꯕꯇꯤ, ꯕꯤꯀꯥꯁ ꯃꯌꯦꯡꯕꯝ, ꯖꯦꯟ ꯒꯣꯟꯃꯩ, ꯏꯁꯣꯔꯒꯤ ꯅꯃꯥꯗ ꯃꯆꯥ ꯍꯥꯠꯄꯅꯤ꯫ ꯑꯆꯨꯝꯕꯅꯤ꯫ ꯋꯥꯔꯤꯁꯦ ꯇꯥꯕꯗ ꯇꯨ ꯆꯨꯡꯉꯤ ꯍꯥꯏꯅ ꯅꯅꯥꯎ ꯑꯦꯟꯖꯤꯅ ꯍꯥꯏꯕꯤꯔꯤ꯫ ꯖꯌꯥꯔꯥꯅꯤ ꯏꯂꯥꯡꯕꯝ, ꯗꯥꯏꯃꯟ ꯔꯦꯗꯤꯑꯣꯅ ꯌꯥꯏꯐꯔꯦ꯫ ꯃꯈꯥ ꯁꯣꯏꯗꯅ ꯍꯥꯞꯄꯤꯔꯛꯎ, ꯀꯤꯕꯨ ꯀꯤꯔꯦꯗꯅ ꯇꯥꯛꯄꯤꯔꯦ꯫ ꯃꯣꯍꯥꯃꯗ ꯅꯨꯔ ꯑꯥꯂꯝ ꯍꯥꯏꯕꯤꯔꯛꯏ, ꯊꯥꯒꯠꯆꯔꯤ꯫ ꯑꯗꯨꯒ ꯂꯩꯃꯔꯥꯝ ꯄꯥꯂꯤꯟ, ꯁꯤꯅ ꯐꯔꯦ, ꯇꯌꯥꯏꯁꯨ ꯇꯥꯕ, ꯀ꯭ꯔꯥꯏꯝ ꯑꯞꯗꯦꯠꯁꯨ ꯇꯥꯕ ꯐꯪꯉꯦ, ꯑꯅꯤꯃꯛ ꯇꯥꯔꯦꯅ꯫ ꯊꯥꯒꯠꯆꯔꯤ꯫ ꯑꯥꯔꯕꯤꯟ ꯁꯔꯃ, ꯀꯣꯔꯤꯌꯥꯒꯤ ꯆꯨ ꯗꯨ ꯁꯨꯟꯒꯤ ꯃꯇꯥꯡꯗ ꯑꯃꯨꯛꯇꯪ ꯍꯥꯞꯄꯤꯔꯣꯅ ꯇꯥꯛꯄꯤꯔꯛꯏ ꯑꯥꯔꯕꯤꯟ ꯁꯔꯃ꯫ Thank you so much ꯍꯥꯏꯕꯤꯔꯛꯄꯁꯦ꯫ ꯃꯌꯥꯝꯅ ꯍꯥꯏꯃꯟꯗꯅ ꯑꯩꯁꯦ ꯀꯥꯎꯕꯁꯨ ꯑꯗꯨꯝ ꯌꯥꯎꯏ꯫ ꯑꯗꯨꯒ ꯀꯔꯤꯒꯨꯝꯕ ꯃꯇꯝꯗ ꯑꯗꯨꯝ ꯑꯩꯈꯣꯏꯒꯤ ꯅꯝꯕꯔ 9077282001ꯗꯁꯨ ꯅꯤꯡꯁꯤꯡꯕꯤꯔꯛꯄ ꯑꯗꯨꯝ ꯌꯥꯏ, ꯑꯩ ꯍꯣꯠꯅꯖꯔꯛꯀꯦ꯫ ꯑꯗꯨꯕꯨ ꯃꯔꯤ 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 ꯍꯦꯛꯇ ꯆꯠꯊꯕꯗꯤ ꯉꯝꯖꯗꯕꯅ ꯍꯥꯏꯇꯥꯔꯦ꯫ ꯑꯦꯅꯤꯋꯦ, ꯍꯦꯔꯣꯖꯤꯠ ꯊꯧꯅꯥꯎꯖꯝꯅ ꯂꯦꯞꯇꯅ ꯁꯟꯗꯣꯛꯄꯤꯔꯣ ꯍꯥꯏꯅ ꯇꯥꯛꯄꯤꯔꯛꯏ꯫ ꯑꯗꯨꯒ ꯅꯤꯉꯣꯝꯕꯝ ꯅꯥꯎꯕꯤ, ꯋꯥꯔꯤꯁꯦ ꯇꯥꯕꯗ ꯍꯪꯒꯣꯏꯕ ꯐꯥꯎꯏ, ꯒ꯭ꯔꯥꯏꯟꯗꯔꯗ ꯇꯛꯄꯁꯤꯗꯤꯅ ꯇꯥꯛꯄꯤꯔꯛꯏ꯫ ꯁꯃꯨꯔꯥꯏꯂꯥꯛꯄꯝ ꯔꯣꯗꯥ ꯁꯔꯃ, ꯑꯉꯛꯄꯅꯤꯅ ꯇꯥꯛꯄꯤꯔꯛꯏ꯫ ꯂꯩꯃ ꯄꯥꯔꯤ, ꯌꯥꯝꯅ ꯅꯨꯡꯉꯥꯏꯖꯩꯅ ꯍꯥꯏꯕꯤꯔꯛꯏ꯫ ꯄ꯭ꯔꯣꯒ꯭ꯔꯥꯝꯁꯤ ꯇꯥꯔꯨꯕꯗꯒꯤ ꯄꯪꯃꯜꯂꯝꯈ꯭ꯔꯕ ꯑꯩꯁꯦ ꯐꯅ ꯌꯥꯝꯅ ꯁꯤꯡꯒꯠꯆꯔꯦ, ꯍꯥꯟꯅ ꯍꯟꯅ ꯊꯥꯒꯠꯆꯔꯤꯅ ꯇꯥꯛꯄꯤꯔꯛꯏ꯫ ꯊꯥꯒꯠꯆꯔꯤ ꯍꯥꯏꯕꯤꯔꯛꯄꯁꯤꯒꯤꯗꯃꯛ꯫ ꯁ꯭ꯅꯦꯗꯥ ꯁꯂꯥꯝ, ꯀꯤꯗꯕ ꯉꯝꯗꯦ, ꯑꯩꯗꯤ ꯇꯨ ꯆꯨꯡꯉꯤ ꯁꯥꯔꯒꯤ ꯋꯥꯔꯤꯁꯦ ꯇꯥꯕꯗ꯫ ꯑꯗꯨꯒ 2017ꯗ ꯒꯨꯔꯒꯥꯎ ꯒꯨꯔꯨꯒ꯭ꯔꯥꯝꯗ ꯊꯣꯛꯈꯤꯕ ꯔꯦꯟ ꯏꯟꯇꯔꯅꯦꯁꯅꯦꯜ ꯁ꯭ꯀꯨꯜꯒꯤ ꯃꯔꯗꯔ ꯀꯦꯁꯀꯤ ꯋꯥꯔꯤꯗꯣꯅ ꯇꯥꯛꯄꯤꯔꯛꯏ꯫ ꯑꯆꯨꯝꯕꯅꯤ꯫ ꯆꯍꯤ 5 ꯈꯛꯇꯒꯤ ꯉꯥꯏꯔꯤꯕ ꯑꯉꯥꯡ ꯍꯥꯏꯇꯥꯔꯦ, ꯄ꯭ꯔꯗꯨꯃꯟ ꯊꯥꯀꯨꯔ ꯍꯥꯏꯇꯥꯔꯦ, ꯄ꯭ꯔꯗꯨꯃꯟ ꯊꯥꯀꯨꯔꯁꯤ ꯍꯥꯠꯈꯤ꯫ ꯃꯍꯥꯛꯀꯤ ꯋꯥꯔꯤꯁꯤꯁꯨ ꯑꯩ ꯁꯣꯏꯗꯅꯕꯨꯗꯤ ꯍꯥꯞꯆꯔꯛꯀꯦ, ꯃꯥꯒꯤ ꯋꯥꯔꯤꯁꯤ꯫ ꯑꯗꯨꯒ ꯃꯥꯁꯨ ꯃꯔꯗꯔ ꯃꯤꯁꯇ꯭ꯔꯤ ꯑꯃꯅꯤ ꯍꯥꯏꯇꯥꯔꯦ꯫ ꯍꯥꯏꯔꯤꯕꯁꯤ ꯑꯉꯥꯡꯁꯤ ꯇꯣꯏꯂꯦꯠ ꯑꯃꯗ ꯁꯤꯔꯒ ꯂꯩꯔꯝꯕꯅꯤ꯫ ꯑꯉꯥꯡ ꯃꯊꯟꯇ ꯄꯣꯛꯄ, ꯌꯥꯝ ꯅꯨꯡꯁꯤꯕ ꯃꯁꯛꯁꯨ꯫ ꯑꯗꯨ ꯇꯁꯦꯡꯕ ꯀꯣꯟꯅ ꯏꯟꯚꯦꯁꯇꯤꯒꯦꯁꯟꯁꯤ ꯈꯔ ꯍꯧꯔꯛꯑꯀꯥꯟꯗ ꯒꯥꯔꯤꯗꯨꯒꯤ, ꯑꯩꯈꯣꯏꯒꯤ ꯒꯥꯔꯤꯗꯨꯗ ꯌꯥꯎꯕ ꯑꯩꯈꯣꯏꯒꯤ ꯍꯦꯜꯄꯔ ꯍꯥꯏꯇꯥꯔꯦꯅꯦ, ꯒꯥꯔꯤ ꯗ꯭ꯔꯥꯏꯚꯔ ꯑꯣꯏ ꯀꯔꯤ ꯑꯣꯏ, ꯑꯗꯨꯅ ꯍꯥꯠꯄꯅꯦꯅ ꯃꯥꯅ ꯀꯣꯟꯅ ꯃꯔꯥꯜꯁꯤ ꯌꯥꯖꯈꯤꯕ꯫ ꯈꯔ ꯂꯩꯔꯀꯥꯟꯗ ꯃꯥꯁꯤ ꯖꯦꯜꯗ ꯂꯩꯔꯣꯏ, ꯑꯗꯨ ꯃꯥꯅ ꯍꯥꯠꯄ ꯅꯠꯇꯦꯅ ꯑꯃꯨꯛꯁꯨ ꯃꯥꯁꯤ ꯅꯝꯗꯅ ꯍꯥꯏꯍꯟꯕꯅꯦꯅ ꯑꯃꯨꯛ ꯍꯥꯏ꯫ ꯀꯅꯥꯅ ꯍꯥꯏꯍꯜꯂꯤꯅꯣ ꯁꯤ ꯑꯃꯨꯛ ꯈꯪꯗꯕ꯫ ꯀꯣꯟꯅꯗꯤ ꯑꯃꯨꯛ ꯁ꯭ꯀꯨꯜꯗ ꯇꯝꯕ ꯑꯉꯥꯡ ꯅꯨꯄꯥ ꯃꯆꯥ ꯑꯃ ꯀꯩꯅꯣ ꯇꯧꯈꯤ꯫ ꯑꯗꯨ ꯃꯗꯨꯒꯤ ꯃꯔꯝꯗꯤ ꯀꯩꯅꯣ ꯍꯥꯏꯀꯥꯟꯗ, ꯑꯦꯛꯖꯥꯃꯤꯅꯦꯁꯟꯁꯦ ꯌꯥꯝ ꯅꯛꯁꯤꯜꯂꯛꯄ꯫ ꯑꯗꯨ ꯑꯦꯛꯖꯥꯃꯤꯅꯦꯁꯟꯁꯦ ꯅꯛꯁꯤꯜꯂꯛꯄꯗꯨꯗꯒꯤ ꯃꯍꯥꯛꯅ ꯑꯉꯥꯡ ꯃꯆꯥꯁꯤ ꯇꯣꯏꯂꯦꯠ ꯃꯅꯨꯡꯗ ꯊꯥꯡꯅ ꯃꯈꯣꯔꯤꯗ ꯂꯦꯜꯂꯒ ꯍꯥꯠꯄ꯫ ꯑꯉꯥꯡꯗꯨ ꯁ꯭ꯀꯨꯜꯗꯨꯗ ꯍꯥꯠꯂꯗꯤ, ꯃꯤꯁꯤ ꯑꯃ ꯊꯣꯛꯑꯗꯤ ꯑꯦꯛꯖꯥꯝꯗꯨ ꯌꯩꯊꯣꯛꯑꯦꯗꯅ꯫ ꯑꯦꯛꯖꯥꯝ ꯌꯩꯊꯣꯛꯑꯗꯤ ꯃꯥ ꯂꯥꯏꯔꯤꯛ ꯄꯥꯗꯕꯗꯨ ꯑꯦꯛꯖꯥꯝꯗꯨ ꯈꯔ ꯌꯩꯊꯣꯛꯑꯕꯅꯤꯅ ꯃꯉꯣꯟꯗ ꯈꯔ ꯄꯦꯜꯂꯅꯤ꯫ ꯁꯣ, ꯁꯥꯇ꯭ꯔ ꯑꯃ ꯁꯨꯃꯥꯏꯅ ꯇꯧꯏ ꯍꯥꯏꯕ ꯑꯗꯨꯝ ꯂꯩ, ꯑꯗꯨꯕꯨ ꯑꯦꯛꯖꯦꯛꯂꯤ ꯃꯗꯨꯒꯤ ꯋꯥꯐꯝꯗꯨ ꯂꯩꯇꯕ, ꯅꯠꯇ꯭ꯔꯒ ꯀꯅꯥꯒꯨꯝꯕꯅ ꯐꯠꯇꯕ ꯂꯣꯟꯆꯠ ꯀꯔꯤꯒꯨꯝꯕ ꯆꯠꯄ ꯂꯩꯕ꯭ꯔꯥ, ꯃꯗꯨ ꯑꯉꯥꯡꯗꯨꯅ ꯎꯔꯨꯕ꯭ꯔꯥ, ꯇꯣꯏꯂꯦꯠ ꯃꯅꯨꯡꯗ ꯎꯔꯨꯕꯗꯤ ꯃꯥꯕꯨ ꯍꯥꯠꯄ꯭ꯔꯥ? ꯕꯠ ꯑꯗꯨ ꯑꯣꯏꯔꯗꯤ ꯒꯥꯔꯤꯒꯤ ꯃꯤꯗꯨꯅ ꯀꯔꯤꯒꯤ ꯃꯔꯥꯜ ꯌꯥꯖꯈꯤꯕꯅꯣ ꯍꯥꯏꯕꯁꯤꯅꯤ꯫ ꯁꯤꯒꯤ ꯃꯇꯥꯡꯁꯦ ꯑꯗꯨꯝ ꯆꯃꯝꯅꯕ ꯀꯦꯁ ꯑꯃ ꯑꯣꯏꯔꯤ꯫ ꯁ꯭ꯅꯦꯗꯥ ꯍꯥꯏꯕꯤꯔꯛꯄꯁꯤꯒꯤꯗꯃꯛ ꯊꯥꯒꯠꯆꯔꯤ꯫ ꯕꯤꯕꯤꯔꯥꯖ, ꯚꯦꯔꯣꯅꯤꯀꯥ ꯁꯥꯃꯣꯝ ꯊꯥꯒꯠꯆꯔꯤ꯫ ꯁꯦꯟꯖꯝ ꯔꯟꯖꯟ, ꯑꯗꯨꯒ ꯀꯤꯔꯟ ꯈꯨꯃꯨꯛꯆꯝ ꯊꯥꯒꯠꯆꯔꯤ꯫ ꯀ꯭ꯔꯥꯏꯝ ꯇꯥꯕꯗ ꯋꯥꯏ, UKꯗ ꯁꯟꯗꯣꯔꯛꯂꯤꯕ ꯂꯥꯏꯅꯥ, ꯑꯩꯈꯣꯏꯒꯤ ꯀꯣꯚꯤꯗ-19ꯒꯤ ꯍꯤꯗꯥꯛ ꯃꯥꯂꯦꯝ ꯁꯤꯟꯕ ꯊꯨꯡꯅ ꯐꯪꯍꯟꯕꯗ WHOꯅ ꯊꯧꯒꯥꯏ ꯂꯧꯔꯛꯀꯅꯤ ꯍꯥꯏꯕꯒꯤ ꯊꯥꯖꯕ ꯂꯩꯖꯩ꯫ ꯋꯥꯐꯝ ꯑꯁꯤꯒ ꯃꯔꯤ ꯂꯩꯅꯅ ꯃꯤꯌꯥꯝꯕꯨ ꯑꯐꯕ ꯂꯝꯕꯤꯗ ꯂꯝꯖꯤꯡꯕꯤꯔꯤꯕ ꯃꯥꯂꯦꯝꯁꯤꯗ ꯂꯩꯔꯤꯕ ꯂꯨꯆꯤꯡꯕꯁꯤꯡꯅ ꯃꯥꯂꯦꯝꯗ ꯍꯤꯡꯃꯤꯟꯅꯔꯤꯕ ꯑꯩꯈꯣꯏ ꯈꯨꯗꯤꯡꯃꯛ ꯑꯃꯠꯇꯅꯤ ꯍꯥꯏꯕ ꯈꯪꯍꯟꯕ ꯊꯕꯛ ꯊꯧꯔꯝ ꯑꯃ ꯆꯪꯁꯤꯟꯕꯤꯔꯛꯀꯅꯤ ꯍꯥꯏꯕꯒꯤ ꯊꯥꯖꯕ ꯃꯤꯌꯥꯝꯕ ꯂꯨꯆꯤꯡꯕꯁꯤꯡꯒꯤ ꯃꯐꯝꯗ ꯊꯝꯖꯔꯦꯅ ꯇꯥꯛꯄꯤꯔꯛꯏ꯫ ꯊꯥꯒꯠꯆꯔꯤ ꯀꯤꯔꯟ ꯈꯨꯃꯨꯛꯆꯝ꯫ ꯀ꯭ꯔꯥꯏꯝꯁꯨ ꯇꯥꯗꯕ ꯌꯥꯗꯦ, ꯁꯤꯁꯨ ꯈꯪꯗꯕ ꯌꯥꯗꯦ꯫ ꯑꯗꯨꯅ ꯑꯩ ꯈꯪꯗ꯭ꯔꯦ, ꯑꯩ ꯇꯥꯗ꯭ꯔꯦꯅ ꯍꯥꯏꯔꯒꯗꯤ ꯑꯩꯒꯤꯗ ꯊꯨꯡꯉꯔꯣꯏ ꯍꯥꯏꯅꯤꯡꯉꯥꯏꯗꯤ ꯂꯩꯇꯦꯕ꯫ ꯕꯠ ꯑꯩꯅ ꯇꯥꯈꯤꯕ ꯈꯪꯈꯤꯕꯁꯦ ꯑꯩ ꯈꯔꯗꯤ ꯑꯗꯨꯝ ꯃꯤꯁꯤꯡ ꯅꯥꯁꯤꯡꯗꯣꯏꯅꯦꯕ꯫ ꯁꯤꯒꯨꯝꯕ ꯃꯐꯝꯗ ꯑꯩ ꯁꯨꯃꯥꯏꯅ ꯈꯨꯠ ꯊꯤꯡꯖꯤꯜꯂꯨꯔꯗꯤ, ꯑꯁ, ꯑꯩ ꯄꯣꯛꯏꯅ, ꯃꯩ ꯍꯥꯏꯁꯦ ꯄꯥꯏꯔꯗꯤ ꯁꯥꯏ ꯍꯥꯏꯕ ꯈꯪꯉꯤꯅ꯫ ꯑꯗꯨ ꯑꯣꯏꯔꯗꯤ ꯃꯩꯁꯤ ꯄꯥꯏꯔꯨꯔꯀꯥꯟꯗ ꯑꯉꯥꯡꯅ ꯄꯥꯏꯔꯨ ꯗꯛ ꯁꯥꯕꯗꯨ ꯃꯊꯪꯗ ꯄꯥꯏꯌꯨ, ꯑꯉꯥꯡꯅ ꯏꯆꯝꯗ ꯑꯉꯥꯡ ꯄꯥꯏꯕ ꯌꯥꯗꯕꯅꯦ꯫ ꯀꯩꯒꯤꯅꯣ? ꯈꯪꯈꯤꯕ꯫ ꯁꯣ, ꯀ꯭ꯔꯥꯏꯝꯁꯦ ꯈꯪꯒꯗꯕꯅꯤ, ꯇꯥꯒꯗꯕꯅꯤ꯫ ꯑꯗꯨꯅ, ꯌꯦꯁ, ꯇꯥꯕꯒꯤ ꯅꯨꯡꯉꯥꯏꯇꯕꯗꯤ ꯂꯩꯕꯤꯔꯝꯒꯅꯤ, ꯍꯦꯟꯖꯥꯡ ꯑꯍꯥꯎꯕꯒꯨꯝꯕꯗꯤ ꯅꯠꯇꯕꯅꯤꯅ꯫ ꯑꯗꯨꯕꯨ ꯇꯥꯔꯒ ꯈꯪꯖꯤꯟꯕꯤꯌꯨ꯫ ꯑꯗꯨꯒ ꯃꯁꯤ ꯑꯩꯈꯣꯏꯅ ꯊꯣꯛꯎꯗꯅꯕ, ꯑꯩꯈꯣꯏꯗ ꯊꯣꯛꯂꯛꯇꯅꯕ ꯍꯥꯏꯇꯥꯔꯦ꯫ So, thank you so much. ꯑꯗꯣꯝꯒꯤ ꯋꯥꯈꯜꯂꯣꯟꯁꯤꯁꯨ ꯐꯖꯩ, ꯀꯣꯚꯤꯗ-19ꯒꯤ ꯃꯇꯥꯡꯗ ꯍꯥꯏꯕꯤꯔꯛꯄꯁꯤꯒꯤꯗꯃꯛꯇꯁꯨ꯫ ꯑꯗꯨ ꯕꯤꯃꯂꯥ ꯀꯣꯟꯁꯝ, ꯑꯊꯧꯕ ꯌꯥꯝꯕꯦꯝ, ꯇꯥꯟꯇ꯭ꯔꯤꯛꯅ ꯑꯥꯔꯖꯨꯟꯗꯣ ꯍꯥꯠꯂꯣ ꯍꯥꯏꯕ ꯑꯣꯏꯔꯝꯗꯧ ꯃꯥꯜꯂꯦꯅ ꯇꯥꯛꯄꯤꯔꯤ꯫ ꯑꯗꯨꯒ ꯕꯣꯏꯅꯥꯎ ꯃꯩꯀꯥꯝ ꯊꯥꯒꯠꯆꯔꯤ꯫ ꯍꯥꯏꯕꯤꯔꯛꯄꯁꯤꯒꯤꯗꯃꯛ꯫ ꯑꯗꯨꯒ ꯒ꯭ꯔꯦꯁꯤ ꯍꯩꯁꯅꯥꯝ ꯊꯥꯒꯠꯆꯔꯤ ꯍꯟꯅ ꯍꯟꯅ꯫ ꯑꯗꯨꯒ ꯉꯁꯤꯒꯤ ꯑꯔꯣꯏꯕ ꯀꯃꯦꯟꯇ ꯁꯂꯥꯏ ꯗꯃꯦꯟ ꯍꯥꯏꯕꯤꯔꯛꯄ ꯗꯥꯏꯃꯟ ꯔꯦꯗꯤꯑꯣꯒꯤ ꯌꯥꯡꯂꯦꯟ ꯁꯔꯨ ꯑꯣꯏꯔꯤꯕ ꯁꯔ ꯖꯦꯝꯁꯄꯨ ꯑꯍꯥꯟꯕꯗ ꯊꯥꯒꯠꯄ ꯐꯣꯡꯗꯣꯛꯆꯔꯤ ꯍꯥꯏꯅ ꯇꯥꯛꯄꯤꯔꯛꯏ꯫ ꯑꯗꯨꯒ ꯀ꯭ꯔꯥꯏꯝ ꯔꯤꯄꯣꯔꯠꯁ, ꯀ꯭ꯔꯥꯏꯝ ꯑꯞꯗꯦꯠ ꯉꯁꯤꯁꯨ ꯅꯅꯥꯎ ꯂꯦꯞꯇꯅ ꯇꯥꯖꯔꯤ꯫ ꯃꯤꯑꯣꯏꯕ ꯑꯃ ꯑꯣꯏꯅ ꯃꯤꯑꯣꯏꯕ ꯑꯃꯒꯤ ꯋꯥꯈꯜꯂꯣꯟꯁꯤ ꯀꯔꯤꯅꯣ ꯍꯥꯏꯕ ꯈꯪꯗꯕ ꯋꯥꯔꯤ ꯑꯗꯨꯕꯨ ꯃꯤꯑꯣꯏꯕ ꯈꯨꯗꯤꯡꯗ ꯆꯞ ꯃꯥꯟꯅꯕꯗꯤ ꯅꯠꯇꯦ꯫ ꯃꯔꯝꯁꯤꯅ ꯅꯅꯥꯎꯒꯤ ꯋꯥꯈꯜꯂꯣꯟꯗꯤ ꯐꯠꯇꯕꯁꯤꯡꯗꯒꯤ ꯂꯥꯞꯅ ꯏꯁꯥ ꯏꯁꯥꯅ ꯊꯥꯖꯅ ꯑꯩꯈꯣꯏ ꯃꯤꯑꯣꯏꯕ ꯃꯁꯦꯟ ꯅꯨꯡꯁꯤ ꯆꯥꯟꯅꯅ ꯂꯩꯕꯗꯣ ꯌꯥꯝꯅ ꯄꯥꯝꯖꯩꯅ ꯇꯥꯛꯄꯤꯔꯤ ꯁꯂꯥꯏ ꯗꯃꯦꯟ꯫ ꯊꯥꯒꯠꯆꯔꯤ ꯍꯟꯅ ꯍꯟꯅ꯫ ꯑꯗꯣ ꯀꯃꯦꯟꯇꯤ ꯌꯥꯝꯅ ꯂꯥꯛꯑꯦ, ꯑꯗꯣ ꯑꯩꯅ ꯂꯣꯏꯅ ꯄꯥꯂꯦꯗꯤ ꯂꯣꯏꯔꯔꯣꯏ ꯊꯧꯔꯝꯁꯦ꯫ ꯑꯗꯨꯒ ꯃꯊꯪꯒꯤ ꯀꯦꯁ ꯑꯃꯃꯨꯛ ꯄꯨꯖꯔꯛꯀꯦ꯫ ꯀꯦꯁꯇꯤ ꯌꯥꯝ ꯂꯩꯈ꯭ꯔꯦ꯫ ꯀꯦꯁꯁꯤ ꯑꯃꯨꯛꯇꯗꯁꯨ ꯂꯣꯏꯅ ꯂꯤꯕꯁꯨ ꯅꯨꯡꯉꯥꯏꯖꯗꯕ ꯍꯥꯏꯇꯥꯔꯦ꯫ ꯑꯗꯨꯒ ꯇꯣꯉꯥꯟ ꯇꯣꯉꯥꯟꯕ ꯀꯦꯁ ꯑꯃꯃꯝꯒꯤ ꯀꯦꯁ ꯑꯃꯃꯝ ꯄꯨꯖꯔꯛꯅꯕ ꯍꯣꯠꯅꯖꯔꯛꯀꯦ꯫ ꯑꯗꯨꯒ ꯄ꯭ꯂꯤꯖ ꯁꯞꯄꯣꯔꯠ ꯇꯧꯕꯤꯌꯨ ꯗꯥꯏꯃꯟ ꯔꯦꯗꯤꯑꯣꯒꯤ ꯀ꯭ꯔꯥꯏꯝ ꯑꯞꯗꯦꯠ ꯍꯥꯏꯔꯤꯕ ꯊꯧꯔꯝꯁꯤ ꯈꯔꯗꯤ ꯑꯗꯨꯝ ꯀ꯭ꯔꯥꯏꯝ ꯔꯤꯄꯣꯔꯠꯁꯀꯨꯝꯅ ꯃ꯭ꯌꯨꯖꯤꯛ, ꯗꯥꯏꯂꯣꯒ, ꯑꯦꯛꯇꯤꯡ ꯀꯔꯤꯒꯨꯝꯕ ꯑꯝꯇ ꯌꯥꯎꯗꯕ ꯄꯨꯝꯆꯝ ꯆꯝꯕ ꯍꯥꯏꯖꯕ ꯇꯥꯔꯦ꯫ ꯑꯗꯨꯒ ꯃꯤꯌꯥꯝꯒꯤꯗꯃꯛ ꯈꯤꯇꯪ ꯏꯟꯐꯣꯔꯃꯦꯁꯟꯁꯦ ꯄꯤꯅꯕ ꯍꯣꯠꯅꯖꯕ ꯈꯛꯇꯅꯤ꯫ ꯑꯗꯨꯒ ꯊꯧꯔꯝꯁꯤꯗ ꯃꯤꯌꯥꯝꯅ ꯁꯞꯄꯣꯔꯠ ꯇꯧꯕꯤꯌꯨ ꯍꯥꯏꯕꯁꯤ ꯗꯥꯏꯃꯟ ꯔꯦꯗꯤꯑꯣꯒꯤ ꯃꯥꯏꯀꯩꯗꯒꯤ ꯍꯥꯏꯖꯔꯤ꯫ ꯑꯁꯣꯏ ꯑꯔꯥꯟ ꯄꯨꯝꯅꯃꯛ ꯉꯥꯛꯄꯤꯒꯅꯤ, ꯄꯨꯛꯆꯦꯜ ꯆꯥꯎꯔꯕꯁꯤꯡ꯫ ꯑꯗꯨꯒ ꯊꯧꯔꯝ ꯂꯣꯏꯁꯤꯟꯖꯕꯒꯤ ꯑꯌꯥꯕ ꯂꯧꯖꯒꯦ꯫ ꯄꯨꯝꯅꯃꯛꯄꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫